ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡꯗ ꯇꯔꯥꯝꯅ ꯑꯣꯛꯆꯔꯤ꯫ ꯉꯁꯤꯒꯤꯗꯃꯛꯇ ꯃꯤꯌꯥꯝꯒꯤ ꯇꯣꯄꯤꯛꯁꯤ ꯐ꯭ꯂꯗ ꯔꯦꯁꯄꯣꯟꯁ ꯑꯦꯟ ꯔꯤꯂꯤꯐ ꯍꯥꯏꯕꯁꯤꯗꯅꯤ꯫ ꯃꯗꯨꯗꯤ ꯏꯆꯥꯎ ꯊꯣꯛꯂꯛꯄ, ꯃꯗꯨ ꯀꯔꯝꯍꯥꯏꯅ ꯊꯦꯡꯅꯕ, ꯍꯦꯛ ꯃꯊꯪ ꯇꯥꯔꯛꯄꯗ ꯏꯆꯥꯎꯅ ꯁꯣꯛꯍꯜꯂꯕ ꯃꯤꯑꯣꯏꯁꯤꯡꯗꯨ ꯀꯔꯝꯍꯥꯏꯅ ꯃꯈꯣꯏꯁꯤꯡꯁꯦ ꯔꯤꯂꯤꯐ ꯄꯤꯕ ꯍꯥꯏꯕꯁꯤꯅꯤ꯫ ꯔꯤꯂꯤꯐ ꯄꯤꯕ ꯍꯥꯏꯕ ꯀꯥꯟꯗ ꯁ꯭ꯋꯥꯏꯗ ꯔꯤꯂꯤꯐ ꯀꯦꯝꯒꯤ ꯐꯥꯎ ꯂꯥꯛꯇꯣꯏꯅꯤ꯫ ꯔꯤꯂꯤꯐ ꯄꯤꯕ ꯍꯥꯏ ꯀꯥꯟꯗ ꯏꯁꯤꯡꯗꯤ ꯊꯨꯝꯗꯤ ꯊꯨꯝꯖꯤꯟꯈ꯭ꯔꯕ, ꯑꯗꯨꯒ ꯊꯨꯝꯖꯤꯟꯈ꯭ꯔꯕ ꯃꯐꯝꯗꯒꯤ ꯂꯧꯊꯣꯔꯛꯄ, ꯁ꯭ꯋꯥꯏꯒꯤ ꯏꯚꯥꯀꯨꯋꯦꯁꯟꯒꯤ ꯀꯔꯤꯒꯤ, ꯔꯦꯁꯀ꯭ꯌꯨꯒꯤ ꯀꯔꯤ ꯑꯣꯄꯔꯦꯁꯟ ꯑꯃꯁꯨ ꯑꯃꯨꯛ ꯆꯪꯗꯣꯏꯅꯤ꯫ ꯑꯗꯨꯒ ꯃꯔꯨꯑꯣꯏꯅ ꯍꯦꯛ ꯃꯔꯨ ꯑꯣꯏꯔꯤꯁꯤ ꯀꯩꯅꯣ ꯍꯥꯏ ꯀꯥꯟꯗ, ꯌꯨꯝꯗꯤ ꯊꯨꯝꯖꯤꯟꯈ꯭ꯔꯕ, ꯂꯩꯕꯗꯤ ꯌꯥꯗ꯭ꯔꯕ, ꯑꯗꯨꯒ ꯂꯩꯕꯗꯤ ꯌꯥꯗ꯭ꯔꯕ ꯃꯤꯑꯣꯏꯁꯤꯡꯁꯤ ꯀꯔꯥꯏꯋꯥꯏꯗ ꯊꯝꯕ, ꯑꯗꯨꯁꯨ ꯅꯥꯕ ꯈꯣꯠꯄ ꯊꯣꯛꯇꯅꯅꯕ, ꯑꯗꯒꯤ ꯑꯆꯥ ꯑꯊꯛ ꯍꯥꯏꯔꯛꯄ ꯑꯃ ꯏꯟꯚꯣꯜꯕ ꯇꯧꯔꯛꯀꯗꯣꯏꯅꯤ ꯁ꯭ꯋꯥꯏꯒꯤ ꯑꯦꯔꯤꯌꯥꯁꯤꯡꯁꯦ꯫ ꯑꯗꯨꯒ ꯃꯔꯨꯑꯣꯏꯅ ꯁ꯭ꯋꯥꯏꯗ ꯑꯆꯧꯕ ꯐꯥꯏꯅꯥꯟꯁꯤꯌꯦꯜ ꯑꯃꯁꯨ ꯏꯟꯚꯣꯜꯕꯇꯤ ꯇꯧꯗꯤ ꯇꯧꯗꯣꯏꯅꯤ꯫ ꯇꯧꯕꯇꯕꯨ, ꯌꯦꯁ, ꯐ꯭ꯂꯗꯇꯨ ꯍꯦꯛ ꯊꯣꯛꯂꯛꯄ ꯀꯥꯟꯗ ꯔꯦꯁꯄꯣꯟꯁ ꯀꯃꯥꯏꯅ ꯇꯧꯕ, ꯀꯥꯏꯔꯛꯄ, ꯊꯤꯡꯕ ꯈꯣꯠꯄꯒꯤ ꯑꯦꯔꯤꯌꯥ ꯑꯃꯁꯨ ꯂꯩꯗꯣꯏꯅꯤ꯫ ꯑꯗꯨꯒ ꯍ꯭ꯌꯨꯃꯦꯟ ꯍꯥꯏꯔꯀꯥꯟꯗ, ꯍ꯭ꯌꯨꯃꯦꯟ ꯀꯦꯖꯨꯋꯦꯜꯇꯤ, ꯍ꯭ꯌꯨꯃꯦꯟꯒꯤ ꯀꯔꯤꯒꯤ ꯁꯐꯔ ꯂꯥꯛꯀꯥꯟꯗ ꯔꯤꯂꯤꯐꯁꯦ ꯌꯥꯝ ꯃꯔꯨ ꯑꯣꯏꯕ ꯄꯥꯔꯠ ꯑꯃꯅꯦ꯫ ꯑꯗꯨꯅ ꯉꯁꯤꯒꯤ ꯏꯝꯄꯦꯛ ꯅ꯭ꯌꯨꯁ ꯇꯣꯄꯤꯛꯁꯦ ꯐ꯭ꯂꯗ ꯔꯦꯁꯄꯣꯟꯁ ꯑꯦꯟ ꯔꯤꯂꯤꯐ ꯍꯥꯏꯕꯁꯤꯗꯅꯤ꯫ ꯂꯣꯏꯅꯅ ꯇꯣꯄꯤꯛꯁꯤꯗ ꯈꯟꯅꯅꯕ ꯂꯦꯡꯁꯤꯟꯕꯤꯔꯤꯕ ꯒꯦꯁꯁꯤꯡꯗꯤ ꯍꯧꯖꯤꯛ ꯍꯧꯖꯤꯛ ꯑꯩꯒꯤ ꯌꯦꯠ ꯏꯊꯪꯗ ꯐꯝꯕꯤꯔꯤꯕꯁꯤ ꯅꯤꯡꯊꯧꯈꯣꯡꯖꯝ ꯁꯩꯇꯖꯤꯠ, ꯆꯤꯐ ꯕ꯭ꯌꯨꯔꯣ, ꯌꯨꯅꯥꯏꯅꯤ꯫ ꯃꯔꯨꯞ ꯁꯩꯇꯖꯤꯠꯄꯨ ꯇꯔꯥꯝꯅ ꯑꯣꯛꯆꯔꯤ ꯏꯍꯥꯟ ꯍꯥꯟꯅ꯫ ꯑꯗꯨꯒ ꯃꯔꯨꯞ ꯁꯩꯇꯖꯤꯠꯀꯤ ꯑꯣꯏꯗ ꯂꯦꯡꯁꯤꯟꯕꯤꯔꯤꯕꯁꯤ ꯑꯊꯣꯛꯄꯝ ꯅꯕꯆꯟꯗ꯭ꯔ, ꯑꯗꯨꯒ Honorary General Secretary, Indian Red Cross Society, Manipur State Branchꯅꯤ꯫ ꯑꯩ ꯑꯣꯖꯥ ꯅꯕꯆꯟꯗ꯭ꯔꯕꯨꯁꯨ ꯇꯔꯥꯝꯅ ꯑꯣꯛꯆꯔꯤ꯫ ꯃꯊꯪ ꯑꯍꯨꯝꯁꯨꯕ ꯒꯦꯁ ꯑꯃ ꯁꯨꯡꯁꯣꯏ ꯁꯣꯏꯗꯅ ꯂꯥꯛꯀꯅꯦꯅ ꯇꯥꯛꯄꯤꯔꯦ꯫ ꯈꯔꯗꯤ ꯊꯦꯡꯕ, ꯏꯁꯤꯡ ꯆꯥꯎꯕ, ꯂꯩꯔꯛ ꯀꯣꯟꯁꯥꯡ ꯊꯨꯝꯖꯤꯟꯈꯤꯕ, ꯌꯨꯝ ꯊꯨꯝꯖꯤꯟꯈꯤꯕ, ꯊꯣꯛꯄꯗ ꯈꯤꯇꯪ ꯈꯨꯗꯣꯡ ꯆꯥꯗꯕ, ꯑꯗꯨꯅ ꯃꯔꯝ ꯑꯣꯏꯔꯀꯥꯟꯗ ꯈꯔ ꯊꯦꯡꯊꯔꯛꯄ ꯑꯦꯔꯤꯌꯥꯗꯨꯅꯤ꯫ ꯑꯗꯨꯕꯨ ꯁꯨꯡꯁꯣꯏ ꯁꯣꯏꯗꯅ ꯂꯥꯛꯀꯅꯦꯅ ꯇꯥꯛꯄꯤꯔꯛꯏ꯫ ꯍꯦꯛ ꯂꯥꯛꯄꯒ ꯑꯩ ꯃꯌꯥꯝꯗ ꯑꯩ ꯃꯤꯡ ꯊꯝꯖꯅꯕ ꯍꯣꯠꯅꯖꯒꯦ꯫ ꯏꯍꯥꯟ ꯍꯥꯟꯕꯁꯦ ꯑꯩꯅ ꯂꯥꯛꯆꯅꯤꯡꯉꯤꯁꯦ, ꯑꯩ ꯑꯣꯖꯥ ꯅꯕꯆꯟꯗ꯭ꯔ ꯂꯥꯛꯆꯔꯀꯥꯟꯗ, ꯃꯔꯨꯑꯣꯏꯅ ꯏꯟꯗꯤꯌꯥꯟ ꯔꯦꯗ ꯀ꯭ꯔꯣꯁ ꯁꯣꯁꯥꯏꯇꯤ, ꯑꯩꯈꯣꯏꯒꯤ ꯑꯦꯅꯤ, ꯀꯩ ꯍꯥꯏꯇꯥꯔꯦ, ꯃꯌꯧ ꯂꯥꯡꯄꯣꯛꯄꯨ ꯊꯣꯛꯑꯣ, ꯏꯁꯤꯡ ꯏꯆꯥꯎꯕꯨ ꯊꯣꯛꯑꯣ, ꯑꯗꯨꯝ ꯏꯟꯚꯣꯜꯕ ꯇꯧꯕ ꯍꯥꯏꯇꯥꯔꯦ꯫ ꯑꯗ ꯉꯁꯤꯃꯛꯁꯨ ꯑꯣꯖꯥ ꯅꯕꯆꯟꯗ꯭ꯔ ꯃꯔꯨꯑꯣꯏꯅ ꯏꯁꯤꯡ ꯊꯨꯝꯖꯤꯜꯂꯒ ꯁꯣꯛꯍꯜꯂꯕ ꯖꯒꯥꯁꯤꯡꯗ ꯆꯠꯂꯨꯕ, ꯑꯗꯨꯋꯥꯏꯒꯤ ꯑꯣꯄꯔꯦꯁꯟ ꯌꯥꯎꯔꯨꯕ, ꯏꯚꯥꯀꯨꯋꯦꯁꯟꯒꯤ ꯌꯥꯎꯔꯨꯕ, ꯔꯤꯂꯤꯐꯀꯤ ꯀꯔꯤꯒꯤ ꯃꯦꯇꯔꯤꯌꯦꯜꯁꯤꯡ ꯀꯔꯤꯁꯤꯡ ꯌꯧꯍꯟꯕ ꯌꯥꯎꯕꯤꯔꯨꯕ ꯑꯣꯖꯥ ꯅꯕꯆꯟꯗ꯭ꯔꯅꯤ꯫ ꯌꯥꯎꯔꯨꯕꯗꯒꯤ ꯇꯉꯥꯏ ꯐꯗꯅ ꯃꯅꯨꯡ ꯍꯨꯠꯅꯒꯤ ꯗꯃꯛꯇ ꯑꯃꯨꯛ ꯂꯦꯡꯕꯤꯔꯛꯄꯅꯤ꯫ ꯃꯁꯤꯒꯤꯗꯃꯛꯇ ꯏꯍꯥꯟ thank you. ꯉꯁꯤꯒꯤ, ꯉꯔꯥꯡꯗꯒꯤ ꯍꯧꯔꯛꯄ ꯏꯁꯤꯡ ꯀꯥꯏꯕꯁꯤꯡ ꯀꯔꯤꯁꯤꯡ ꯍꯧꯖꯤꯛ ꯐꯥꯎꯗ ꯁꯨꯝ ꯔꯤꯄꯣꯔꯠꯀꯤ ꯃꯇꯨꯡ ꯏꯟꯅꯗꯤ 19,000ꯃꯨꯛ ꯑꯦꯐꯦꯛ ꯇꯧꯔꯦ ꯍꯥꯏ ꯐ꯭ꯂꯗꯁꯤꯅ꯫ ꯑꯗꯨꯒ 31 ꯍꯥꯏꯕ, 31, 31 ꯔꯤꯂꯤꯐ ꯀꯦꯝꯞꯁꯤꯡ ꯀꯔꯤꯁꯤꯡ ꯍꯥꯡꯗꯣꯛꯑꯦ ꯍꯥꯏꯕꯅꯤ꯫ ꯃꯤꯠ ꯎꯕ ꯄꯥꯎꯗꯝ ꯑꯝꯇꯪ ꯊꯝꯕꯤꯕ ꯇꯥꯏ, ꯅꯦꯜꯁꯟꯗ ꯏꯍꯥꯟ ꯍꯥꯟꯅ ꯑꯌꯦꯡꯕꯁꯤꯡꯗ꯫ ꯍꯧꯖꯤꯛꯀꯤ ꯑꯩꯈꯣꯏꯒꯤ ꯃꯃꯥꯡ ꯆꯍꯤꯗꯁꯨ ꯇꯧꯈꯤꯕ ꯁꯨꯃꯥꯏꯅ ꯁꯤꯒꯤ ꯃꯇꯝꯁꯤꯗ ꯆꯞ ꯃꯥꯟꯅꯅ ꯑꯗꯨꯝ ꯇꯧꯔꯦ꯫ ꯑꯌꯥꯝꯕꯅ ꯑꯩꯈꯣꯏꯒꯤ ꯏꯝꯐꯥꯜ ꯏꯁꯀꯤ ꯑꯦꯔꯤꯌꯥꯁꯤꯡ ꯌꯥꯝ ꯀꯟꯅ ꯏꯐꯦꯛ ꯑꯣꯏꯔꯦ꯫ ꯑꯩꯈꯣꯏꯒꯤ ꯁꯣꯝꯗ ꯂꯥꯏꯔꯤꯛꯌꯥꯝꯕꯝ ꯂꯩꯀꯥꯏ, ꯑꯗꯒꯤ ꯁꯣꯝꯗ ꯑꯆꯥꯟꯕꯤꯒꯩ, ꯁꯣꯔꯤ, ꯑꯍꯜꯂꯨꯞ, ꯑꯗꯒꯤ ꯂꯥꯏꯔꯤꯛꯌꯥꯝꯕꯝ, ꯀꯩꯅꯣ, ꯍꯩꯉꯥꯡ, ꯍꯣꯏ꯫ ꯁꯣꯝ ꯌꯥꯝ ꯀꯟꯅ ꯏꯐꯦꯛ ꯇꯧꯔꯦ꯫ ꯑꯗꯨꯗꯒꯤ ꯑꯃꯨꯛ ꯍꯧꯖꯤꯛꯅ ꯆꯦꯛꯀꯣꯟꯂꯣꯝꯒꯤ ꯂꯥꯛꯄꯁꯤꯅ ꯑꯩꯈꯣꯏꯒꯤ ꯀꯣꯅꯨꯡ ꯃꯃꯥꯡ, ꯑꯗꯨꯅ ꯍꯧꯖꯤꯛꯁꯤ ꯉꯁꯤꯗ ꯑꯩꯈꯣꯏ ꯅꯣꯡꯃꯩꯕꯨꯡ ꯁꯣꯝꯒꯤ ꯁꯥꯏꯠ, ꯑꯗꯒꯤ ꯏꯔꯤꯜ ꯇꯨꯔꯦꯟ ꯀꯥꯏꯔꯛꯄꯗꯒꯤ ꯑꯃꯨꯛ ꯁꯣꯝ ꯈꯦꯇ꯭ꯔꯤꯒꯥꯎꯔꯣꯝꯒꯤ ꯁꯥꯏꯠ ꯑꯃꯨꯛ ꯊꯨꯝꯖꯤꯜꯂꯛꯑꯦ꯫ ꯑꯗꯒꯤ ꯉꯁꯤ ꯑꯌꯨꯛꯇ ꯑꯃꯨꯛ ꯑꯩꯈꯣꯏꯒꯤ ꯃꯃꯥꯡꯗꯁꯨ ꯀꯥꯏꯈꯤꯕ ꯑꯩꯈꯣꯏꯒꯤ ꯀꯣꯡꯕ ꯏꯔꯣꯡ ꯑꯅ ꯑꯩꯈꯣꯏ ꯃꯨꯁꯂꯤꯝꯒ ꯃꯩꯇꯩꯒ ꯇꯥꯏꯅꯕ ꯑꯗꯣꯝꯗ ꯀꯥꯏꯔꯦ꯫ ꯑꯗꯨꯗꯒꯤ ꯑꯃꯨꯛ ꯑꯩꯈꯣꯏꯒꯤ ꯀꯣꯡꯕ ꯏꯔꯣꯡꯁꯤꯒꯤ ꯑꯣꯄꯣꯖꯤꯠ ꯑꯁꯣꯝ ꯁꯥꯏꯠꯇ ꯃꯨꯁꯂꯤꯝ ꯂꯣꯝꯒꯤ ꯑꯦꯔꯤꯌꯥ ꯍꯥꯏꯇꯥꯔꯦ, ꯑꯩꯈꯣꯏꯒꯤ ꯏꯔꯤꯜꯕꯨꯡꯒꯤ ꯃꯈꯥ ꯑꯁꯣꯝꯗ ꯑꯩꯈꯣꯏ ꯑꯋꯥꯡꯄꯥꯠ ꯀꯥꯏꯅ ꯍꯥꯏ, ꯑꯗꯣꯝꯗꯁꯨ ꯀꯥꯏꯔꯦ꯫ ꯑꯗꯨꯅ ꯃꯦꯟꯂꯤ ꯏꯝꯐꯥꯜ ꯏꯁꯁꯤ ꯌꯥꯝ ꯐꯖꯅ ꯏꯐꯦꯛ ꯇꯧꯔꯦ꯫ ꯑꯣꯀꯦ꯫ ꯃꯃꯥꯡꯗꯒꯤ ꯍꯟꯗꯛꯅ ꯑꯃꯨꯛꯀ ꯍꯦꯟꯅ ꯏꯐꯦꯛ ꯇꯧꯕ ꯃꯥꯜꯂꯦ ꯏꯝꯐꯥꯜ ꯏꯁꯁꯤ꯫ ꯑꯗꯨꯒ ꯏꯝꯐꯥꯜ ꯋꯦꯁꯇ ꯑꯩꯈꯣꯏꯒꯤ ꯁꯖꯤꯔꯣꯛ ꯉꯔꯥꯡꯗꯒꯤ ꯃꯣꯏ ꯏꯁꯤꯡ ꯊꯨꯝꯃꯦ꯫ ꯁꯖꯤꯔꯣꯛ, ꯃꯣꯏꯗꯥꯡꯄꯣꯛ ꯈꯨꯅꯧ꯫ ꯑꯗꯩ ꯍꯧꯖꯤꯛ ꯑꯩꯈꯣꯏꯗ ꯂꯥꯛꯏꯁꯤ ꯀꯩꯅꯣꯒꯤ ꯈꯥꯕꯤ, ꯅꯝꯕꯣꯜ ꯈꯥꯕꯤꯁꯤ ꯑꯗꯨꯝ ꯆꯍꯤ ꯈꯨꯗꯤꯡꯒꯤ ꯃꯣꯏꯁꯤ ꯑꯗꯨꯝ, ꯑꯣꯀꯦ, ꯂꯣ ꯂꯥꯏꯌꯤꯡ ꯑꯦꯔꯤꯌꯥ ꯑꯣꯏꯕꯗꯨꯅ ꯃꯣꯏꯁꯦ ꯑꯗꯨꯝ ꯊꯨꯝꯃꯤ꯫ ꯑꯗꯒꯤ ꯁꯦꯛꯃꯥꯏꯖꯤꯟ ꯑꯁꯣꯝꯗꯁꯨ ꯊꯨꯝꯕ ꯍꯧꯔꯦ, ꯏꯝꯐꯥꯜ ꯋꯦꯁꯇꯁꯨ ꯈꯔ ꯑꯗꯨꯝ ꯏꯐꯦꯛ ꯇꯧꯔꯦ꯫ ꯃꯔꯨꯑꯣꯏꯅ ꯍꯧꯖꯤꯛ ꯗꯤꯁꯇ꯭ꯔꯤꯛ ꯑꯍꯨꯝꯗ ꯏꯐꯦꯛ ꯇꯧꯔꯤ, ꯏꯝꯐꯥꯜ ꯏꯁ, ꯋꯦꯁ, ꯁꯦꯅꯥꯄꯇꯤ꯫ ꯁꯦꯅꯥꯄꯇꯤꯁꯨ ꯑꯗꯨꯝ ꯐꯖꯅ ꯏꯐꯦꯛ ꯇꯧꯔꯤ, ꯃꯣꯏꯁꯨ ꯌꯨꯝ ꯆꯦꯟꯊꯈꯤꯕ ꯈꯣꯠꯈꯤꯕ ꯀꯩꯗꯧꯕ ꯑꯗꯨꯒꯨꯝꯕꯒꯤ ꯔꯤꯄꯣꯔꯠ ꯂꯩ ꯑꯩꯈꯣꯏꯗ꯫ ꯑꯗꯨ ꯍꯧꯖꯤꯛ ꯉꯁꯥꯏ ꯑꯣꯖꯥꯅ ꯍꯥꯏꯕꯤꯈꯤꯕ ꯑꯗꯨꯃꯥꯏꯅ, ꯑꯣꯖꯥ ꯁꯔꯠꯆꯟꯗ꯭ꯔꯅ ꯍꯥꯏꯕꯤꯈꯤꯕ ꯑꯗꯨꯃꯥꯏꯅ ꯍꯧꯖꯤꯛ ꯐꯥꯎꯗ ꯑꯩꯈꯣꯏꯒꯤ ꯁ꯭ꯇꯦꯠ ꯗꯤꯖꯥꯁꯇꯔ ꯃꯦꯅꯦꯖꯃꯦꯟ ꯑꯣꯊꯣꯔꯤꯇꯤꯅ ꯍꯥꯏꯔꯤꯁꯤ ꯑꯩꯈꯣꯏꯒꯤ 19,000 ꯁꯝ ꯑꯦꯐꯦꯛ ꯇꯧꯔꯦ꯫ ꯑꯗꯨꯒ ꯁꯥ ꯁꯟ ꯁꯤꯈꯤꯕ ꯈꯣꯠꯈꯤꯕ, ꯃꯁꯤ ꯑꯣꯟꯂꯤ ꯐ꯭ꯂꯠ ꯂꯥꯛꯄꯁꯤ ꯑꯩꯈꯣꯏꯒꯤ ꯃꯤ ꯈꯛꯇ ꯅꯠꯇꯦ ꯁꯣꯛꯀꯗꯣꯏꯁꯦ, ꯂꯥꯏꯐ ꯁ꯭ꯇꯣꯛ ꯃꯌꯥꯝ ꯑꯃ, ꯑꯩꯈꯣꯏꯒꯤ ꯃꯤꯁꯤꯡ ꯂꯩꯔꯤꯕ ꯑꯩꯈꯣꯏ ꯄꯣꯄꯨꯂꯦꯁꯟ, ꯑꯩꯈꯣꯏ ꯀꯝꯃꯨꯅꯤꯇꯤꯁꯤꯡꯁꯤ ꯂꯥꯏꯐ ꯁ꯭ꯇꯣꯛ ꯂꯩꯔꯤꯅꯤ, ꯑꯩꯈꯣꯏ ꯂꯩ, ꯁꯥ ꯁꯟ, ꯑꯗꯒꯤ ꯌꯦꯟ, ꯍꯨꯏ, ꯉꯥꯅꯨ ꯃꯌꯥꯝ ꯑꯃ, ꯃꯣꯏꯁꯨ ꯑꯗꯨꯝ ꯑꯦꯐꯦꯛ ꯇꯧꯔꯤꯅꯤ꯫ ꯑꯗꯨꯒꯨꯝꯕꯒꯤ, ꯑꯗꯒꯤ ꯑꯇꯣꯞꯄ ꯑꯦꯒ꯭ꯔꯤꯀꯜꯆꯔ ꯂꯦꯟ ꯅꯨꯡ ꯀꯩꯀꯥ ꯃꯌꯥꯝ ꯑꯃ ꯑꯦꯐꯦꯛ ꯇꯧꯔꯦ꯫ ꯑꯗꯨꯅ ꯍꯥꯏꯔꯤꯕ ꯗꯤꯁꯇ꯭ꯔꯤꯛ ꯑꯍꯨꯝꯁꯤ ꯐꯖꯅ ꯑꯗꯨꯝ ꯑꯦꯐꯦꯛ ꯇꯧꯔꯦꯅ ꯈꯟꯖꯩ꯫ ꯑꯗꯣ ꯍꯧꯖꯤꯛ ꯐꯥꯎꯗ ꯁꯤꯡꯈꯣꯏ ꯆꯤꯜꯂꯦ꯫ ꯑꯗꯣ ꯍꯌꯦꯡ, ꯉꯁꯤ ꯅꯨꯡꯗꯥꯡꯋꯥꯏꯔꯝ ꯍꯌꯦꯡꯐꯥꯎꯗ ꯑꯗꯨꯝ ꯍꯦꯟꯒꯠꯂꯛꯈꯤꯅꯤ, ꯍꯥꯏꯕꯗꯤ ꯏꯁꯤꯡꯁꯤ ꯊꯤꯡꯕ ꯉꯝꯗ꯭ꯔꯤꯕ, ꯉꯁꯤ ꯀꯥꯏꯔꯤꯕ ꯃꯐꯝꯁꯤꯡꯁꯤ ꯊꯤꯡꯕ ꯉꯝꯗ꯭ꯔꯤꯕ ꯉꯁꯤꯒꯤ ꯑꯌꯨꯛ ꯁꯣ, ꯅꯣꯡ ꯆꯨꯔꯛꯄ ꯆꯨꯔꯛꯇꯕ, ꯅꯣꯡ ꯃꯈꯥ ꯇꯥꯅ ꯆꯨꯊꯔꯛꯄꯗꯨꯅ ꯑꯃꯅꯤ꯫ ꯇꯧꯕꯇꯕꯨ ꯀꯥꯏꯗꯅ ꯂꯩꯈ꯭ꯔꯕ ꯖꯒꯥꯁꯤꯡꯗꯣ ꯃꯦꯟꯕ ꯉꯝꯗ꯭ꯔꯕꯅꯤꯅ, ꯃꯦꯟꯕ ꯉꯝꯗ꯭ꯔꯤꯕꯅꯤꯅ ꯑꯗꯨꯝ ꯇꯨꯔꯦꯟꯒꯤ ꯏꯁꯤꯡꯁꯤꯡꯗꯣ, ꯇꯨꯔꯦꯟꯒꯤ ꯏꯁꯤꯡꯁꯤꯡꯗꯣ ꯑꯗꯨꯝ ꯍꯥꯖꯤꯜꯂꯒ ꯆꯦꯟꯁꯤꯜꯂ ꯂꯩꯗꯣꯏꯅꯤꯅ, ꯃꯥꯅꯦ꯫ ꯐꯤꯕꯝꯁꯦ ꯉꯁꯤꯗꯒꯤ ꯍꯌꯦꯡ ꯑꯃꯨꯛ ꯁꯣꯛꯆꯤꯜꯂꯛꯀꯗꯣꯏꯅꯤ ꯁꯨꯝ ꯃꯥꯅꯦ, ꯈꯟꯅꯔꯀꯥꯟꯗ꯫ ꯃꯥꯅꯦ꯫ ꯑꯩꯅ ꯑꯣꯖꯥꯅ ꯑꯝꯇꯪ ꯍꯪꯅꯤꯡꯕ ꯑꯃꯅ, 31 ꯔꯤꯂꯤꯐ ꯀꯦꯝꯞ ꯍꯥꯏ ꯀꯥꯟꯗ ꯔꯤꯂꯤꯐ ꯀꯦꯝꯞꯁꯤꯡꯁꯦ ꯖꯒꯥ ꯀꯔꯥꯏ ꯀꯔꯥꯏ ꯍꯥꯏꯐꯦꯠ ꯈꯪꯕꯤꯕ꯭ꯔꯥ? ꯑꯗꯨꯒ ꯔꯤꯂꯤꯐ ꯀꯦꯝꯞ ꯍꯥꯏꯔꯀꯥꯟꯗ ꯑꯗꯨꯋꯥꯏꯒꯤ ꯀꯔꯤꯒꯤ ꯃꯦꯅꯦꯖꯃꯦꯟ ꯍꯥꯏꯇꯥꯏꯌꯦ, ꯃꯦꯅꯦꯖꯃꯦꯟꯁꯤ ꯀꯔꯤ ꯂꯦꯚꯦꯜꯗꯒ ꯇꯧꯖꯥꯠꯅꯣ ꯑꯣꯖꯥꯅ ꯊꯦꯡꯅꯔꯛꯄꯗ ꯀꯃꯥꯏꯅ ꯊꯝꯕꯤꯅꯤꯡꯉꯤ? ꯑꯩꯈꯣꯏ 31ꯁꯤ ꯑꯦꯛꯖꯦꯛ ꯀꯔꯥꯏ ꯀꯔꯥꯏꯗꯅꯣ ꯍꯥꯏꯕꯗꯤ ꯈꯪꯕ ꯉꯝꯗ꯭ꯔꯤ꯫ ꯈꯪꯕ ꯉꯝꯗꯕꯁꯦ ꯑꯩꯈꯣꯏ ꯉꯔꯥꯡ ꯑꯍꯜꯂꯨꯞꯇ ꯍꯥꯏꯖꯜꯂꯨꯏ꯫ ꯑꯩꯈꯣꯏꯁꯦ, ꯑꯩꯈꯣꯏ ꯏꯝꯐꯥꯜ ꯏꯁ ꯗꯤꯁꯇ꯭ꯔꯤꯛ ꯕ꯭ꯔꯥꯟꯁ, ꯑꯩꯈꯣꯏꯒꯤꯁꯨ ꯕ꯭ꯔꯥꯟꯁ ꯂꯩꯔꯤꯕ, ꯏꯝꯐꯥꯜ ꯋꯦꯁ ꯗꯤꯁꯇ꯭ꯔꯤꯛ ꯕ꯭ꯔꯥꯟꯁ꯫ ꯑꯩꯈꯣꯏ ꯑꯍꯜꯂꯨꯞꯇ ꯆꯪꯉꯨꯕꯁꯤ ꯑꯩꯈꯣꯏꯅ ꯆꯪꯕ ꯉꯝꯗꯕ, ꯇꯨꯔꯦꯟ ꯀꯥꯏꯔꯤꯕ ꯃꯐꯝꯁꯤꯒꯤ ꯑꯁꯣꯝ ꯃꯈꯥ ꯊꯪꯕ ꯁꯥꯏꯠꯇ ꯔꯤꯂꯤꯐ ꯀꯦꯝꯞꯁꯦ ꯑꯌꯥꯝꯕ ꯑꯣꯏꯕ ꯍꯥꯏꯇꯥꯔꯦ꯫ ꯃꯣꯏ ꯑꯩꯈꯣꯏꯒꯤ ꯂꯥꯏꯕꯨꯡ ꯑꯃꯗ, ꯂꯥꯏ ꯍꯔꯥꯎꯕ ꯑꯃꯗ ꯂꯩꯕ, ꯑꯩꯈꯣꯏ ꯆꯪꯕ ꯉꯝꯗꯦ꯫ ꯑꯗꯨ ꯁꯣꯝ ꯁꯥꯏꯠ, ꯑꯋꯥꯡ ꯊꯪꯕ ꯁꯥꯏꯠꯁꯤꯗꯁꯨ ꯑꯩꯈꯣꯏꯒꯤ ꯃꯇꯦꯛ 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 ꯂꯩ꯫ ꯁ꯭ꯀꯨꯜ ꯑꯃꯗ ꯈꯔ ꯂꯩꯍꯧꯋꯤ, ꯑꯗꯒꯤ ꯌꯨꯝ ꯑꯃꯗ ꯑꯩꯈꯣꯏꯒꯤ ꯀꯩꯅꯣ ꯑꯃꯒꯤ, ꯅꯨꯄꯥ ꯑꯃꯈꯛꯀꯤ ꯌꯨꯝ ꯑꯃꯗ ꯇꯣꯔꯕꯥꯟꯗ ꯂꯩꯍꯧꯋꯤ꯫ ꯑꯗꯨꯃꯥꯏꯅ ꯍꯧꯖꯤꯛꯁꯤ ꯁ꯭ꯀꯦꯇꯔ ꯇꯧꯔꯒ ꯑꯗꯨꯝ ꯂꯩ꯫ ꯑꯣꯀꯦ꯫ ꯑꯗꯒꯤ ꯑꯁꯣꯝꯗ ꯄꯣꯄꯨꯂꯔ ꯍꯥꯏ ꯁ꯭ꯀꯨꯜ ꯂꯩꯕ ꯈꯨꯔꯥꯏꯒꯤ ꯑꯁꯣꯝ ꯍꯩꯀ꯭ꯔꯨ ꯃꯈꯣꯡꯂꯣꯝꯒꯤ ꯁꯥꯏꯠꯇ ꯑꯗꯣꯝꯗꯁꯨ ꯃꯆꯥ ꯃꯆꯥ ꯈꯔ ꯂꯩ꯫ ꯍꯧꯖꯤꯛꯇꯤ ꯅꯣꯡꯃꯩꯕꯨꯡ ꯑꯗꯨꯋꯥꯏꯗꯁꯨ ꯂꯩꯕ ꯍꯧꯔꯦ꯫ ꯁꯨꯃꯥꯏꯅ ꯁ꯭ꯀꯦꯇꯔ ꯇꯧꯔꯒ ꯌꯥꯝ ꯑꯆꯧꯕ ꯔꯤꯂꯤꯐ ꯀꯦꯝꯞ ꯍ꯭ꯌꯨꯖ ꯂꯩꯕꯗꯤ ꯎꯗ꯭ꯔꯤ꯫ ꯃꯆꯥ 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 ꯃꯌꯥꯝ ꯑꯣꯀꯦ꯫ ꯂꯩ꯫ ꯌꯥꯝꯅ ꯍꯦꯛꯇ ꯄꯨꯟꯅ ꯂꯩꯉꯥꯛꯅ ꯀꯩꯅ ꯁꯦꯝꯃꯀꯥꯟꯗ ꯔꯤꯂꯤꯐ ꯀꯦꯝꯞ ꯀꯥꯏꯅ ꯍꯥꯏꯔꯒ ꯍꯥꯡꯗꯣꯛꯄ ꯂꯩꯗꯤ ꯂꯩꯔꯝꯒꯅꯤ, ꯂꯩꯗꯤ ꯂꯩꯔꯝꯒꯅꯤ ꯁꯨꯡꯁꯣꯏ ꯁꯣꯏꯗꯅ꯫ ꯇꯧꯕꯇꯕꯨ ꯍꯧꯖꯤꯛ ꯐꯥꯎꯕꯗꯗꯤ ꯚꯤꯖꯤꯕꯜ ꯑꯃ ꯏꯑꯣꯏ ꯑꯣꯏꯗꯦ ꯍꯥꯏꯕ ꯑꯦꯔꯤꯌꯥꯗꯨꯅꯤ꯫ ꯑꯗꯨꯒ ꯇꯧꯕꯇꯕꯨ ꯃꯥꯏ ꯃꯥꯏꯒꯤ ꯂꯩꯀꯥꯏꯒꯤ ꯈꯔ ꯍꯦꯟꯅ ꯇꯣꯡꯕ ꯖꯒꯥ, ꯑꯗꯨꯒ ꯂꯩꯐꯝ ꯆꯥꯔꯦꯅ ꯈꯟꯕ ꯖꯒꯥꯁꯤꯡ ꯀꯔꯤꯁꯤꯡꯁꯤꯗ ꯆꯥꯏꯊꯣꯛꯅꯔꯒ, ꯏꯁꯤꯡ ꯊꯨꯝꯖꯤꯟꯈ꯭ꯔꯕ ꯌꯨꯝꯗꯨꯗꯤ ꯂꯩꯕꯗꯤ ꯌꯥꯗꯕꯅꯤꯅ ꯑꯗꯨꯃꯥꯏꯅ ꯇꯧꯔꯒ ꯃꯦꯅꯦꯖ ꯇꯧꯔꯤ ꯍꯥꯏꯕꯒꯤ ꯑꯦꯔꯤꯌꯥꯗꯨꯅꯤ꯫ ꯑꯣꯖꯥ ꯅꯞꯆꯟꯗ꯭ꯔ, ꯑꯍꯥꯟ ꯍꯥꯟꯕ ꯔꯥꯎꯟꯒꯤꯗꯃꯛꯇ thank you. ꯃꯔꯨꯞ ꯁꯩꯇꯖꯤꯠ, ꯍꯟꯗꯛꯀꯤꯁꯦ ꯃꯔꯨꯑꯣꯏꯅ ꯑꯩ ꯅꯍꯥꯟ ꯏꯁꯤꯡ ꯏꯍꯥꯟ ꯍꯥꯟꯅ ꯀꯥꯏꯕ, ꯃꯔꯨꯑꯣꯏꯅ ꯈꯨꯔꯥꯏ ꯍꯩꯀ꯭ꯔꯨ ꯃꯈꯣꯡꯒꯤ ꯑꯦꯔꯤꯌꯥ ꯃꯊꯪ ꯃꯊꯪ ꯀꯥꯏꯔꯛꯄ, ꯑꯍꯜꯂꯨꯞ ꯀꯥꯏꯕ, ꯑꯗꯨꯒ ꯍꯩꯉꯥꯡꯂꯣꯝ ꯁꯥꯏꯠꯇ ꯀꯥꯏꯔꯛꯄ, ꯏꯍꯥꯟ ꯍꯥꯟꯕ ꯀꯥꯏꯕ ꯅꯨꯃꯤꯠ ꯉꯔꯥꯡ ꯅꯍꯥꯟꯁꯤꯅꯤ꯫ ꯁ꯭ꯋꯥꯏꯗ ꯃꯅꯥꯛ ꯅꯛꯄꯗ ꯂꯩꯕꯁꯤꯡꯅ ꯍꯥꯏꯕꯤꯕꯗ, ꯑꯍꯥꯟꯕꯒꯤ ꯈꯔ ꯈꯔ ꯀꯥꯏꯕ, ꯏꯐꯨꯠ ꯈꯔ ꯈꯔ ꯂꯥꯛꯄ ꯍꯧꯔꯛꯄꯗꯨꯗ ꯃꯦꯟꯁꯤꯟꯕꯤꯔꯝꯃꯗꯤ, ꯃꯦꯟꯕ ꯉꯝꯍꯧꯔꯗꯤ ꯍꯥꯏꯕ ꯑꯃ ꯀꯟꯅ ꯅꯤꯡꯉꯝꯗꯕꯒꯤ ꯈꯣꯜꯂꯥꯎ ꯑꯃ ꯑꯗꯨꯝ ꯏꯆꯦꯟ ꯆꯦꯟꯕ ꯍꯥꯏꯕ ꯇꯥꯏ꯫ ꯁ꯭ꯋꯥꯏꯗ ꯐ꯭ꯂꯠ ꯍꯥꯏ ꯀꯥꯟꯗ ꯐ꯭ꯂꯠꯀꯤ ꯔꯦꯁꯄꯣꯟꯁꯇꯨꯅ ꯏꯍꯥꯟ ꯍꯥꯟꯕ, ꯔꯦꯁꯄꯣꯟꯁ ꯍꯥꯏ ꯀꯥꯟꯗ ꯈꯔ ꯇꯞꯄꯗꯧ ꯎꯕ, ꯑꯗꯨꯒ ꯏꯟ ꯇꯥꯔꯝꯁ ꯑꯣꯐ ꯔꯤꯂꯤꯐ ꯍꯥꯏꯔꯁꯨ, ꯔꯤꯂꯤꯐꯀꯤꯗꯨꯃ ꯈꯔ ꯃꯊꯪ ꯍꯧꯖꯤꯛꯀꯤ ꯑꯗꯨꯝ ꯃꯈꯥ ꯇꯥꯕꯤꯔꯛꯄ ꯌꯥꯅꯤ꯫ ꯔꯤꯂꯤꯐ ꯍꯥꯏꯔꯀꯥꯟꯗ ꯑꯦꯔꯥꯎꯟ 19,000 ꯍꯥꯏꯔꯃꯤꯅ ꯑꯣꯐꯤꯁꯤꯌꯦꯜ ꯔꯤꯄꯣꯔꯠꯇ 19,000, ꯌꯦꯁ, ꯉꯁꯤꯒ ꯊꯥꯔꯗꯤ ꯍꯦꯟꯒꯠꯂꯝꯗꯧ ꯃꯥꯜꯂꯤ, ꯍꯦꯟꯒꯠꯂꯛꯄꯁꯨ ꯌꯥꯏꯅ ꯈꯜꯂꯤ꯫ ꯑꯗꯨꯒ ꯁ꯭ꯋꯥꯏꯒꯤ ꯃꯦꯅꯦꯖꯃꯦꯟ ꯍꯥꯏ ꯀꯥꯟꯗ ꯏꯔꯥꯏ ꯂꯥꯏꯕ ꯃꯦꯅꯦꯖꯃꯦꯟꯗꯤ ꯅꯠꯇꯦ, ꯌꯥꯝ ꯆꯥꯎꯕ ꯐꯥꯏꯅꯥꯟꯁꯤꯌꯦꯜ ꯑꯃ ꯏꯟꯚꯣꯜꯚ ꯇꯧꯔꯛꯀꯗꯣꯏꯅꯤ꯫ ꯂꯩꯉꯥꯛ ꯑꯃ, ꯂꯩꯉꯥꯛ ꯍꯥꯏꯔꯀꯥꯟꯗ ꯂꯩꯉꯥꯛꯁꯦ ꯁꯨꯡꯁꯣꯏ ꯁꯣꯏꯗꯅ ꯌꯥꯎꯗꯕ ꯌꯥꯗꯕ ꯑꯦꯔꯤꯌꯥꯗꯨꯅꯤ꯫ ꯑꯦꯔꯤꯌꯥꯁꯤ ꯀꯃꯥꯏꯅ ꯊꯝꯕꯤꯅꯤꯡꯉꯤ? ꯔꯦꯁꯄꯣꯟꯁꯀꯤ ꯃꯇꯥꯡꯁꯦ ꯈꯔ ꯁ꯭ꯂꯣ ꯆꯠꯄ ꯑꯦꯔꯤꯌꯥꯗꯨꯅꯤ꯫ ꯔꯤꯂꯤꯐꯁꯤꯃ ꯌꯥꯝ ꯆꯥꯎꯕ ꯂꯥꯔꯖ ꯁ꯭ꯀꯦꯜ ꯔꯤꯂꯤꯐꯇꯨ 19,000ꯗ ꯑꯩꯅ ꯈꯟꯕꯗ ꯌꯥꯝꯃꯦ, ꯑꯕꯞ ꯑꯣꯏꯔꯝꯃꯅꯤ꯫ ꯈꯔ ꯆꯥꯎꯅ ꯃꯦꯅꯦꯖ ꯇꯧꯕ, ꯈꯔ ꯆꯥꯎꯅ ꯍꯥꯡꯕ, ꯑꯗꯨꯒ ꯌꯥꯝ ꯑꯦꯐꯦꯛꯇꯤꯚꯂꯤ ꯔꯟ ꯇꯧꯕ ꯑꯃꯗꯤ ꯆꯪꯗꯧ ꯃꯥꯜꯂꯦ꯫ ꯃꯔꯨꯞ ꯁꯇ꯭ꯌꯖꯤꯠ, ꯑꯍꯥꯟꯕ ꯔꯥꯎꯟ ꯀꯃꯥꯏꯅ ꯊꯝꯕꯤꯅꯤ? ꯑꯩꯈꯣꯏꯒꯤ ꯁꯝꯂꯞꯅ ꯑꯩꯈꯣꯏꯒꯤ ꯄꯣꯠꯁꯦ ꯍꯧꯖꯤꯛꯀꯤꯗꯣ ꯂꯥꯛꯆꯗ꯭ꯔꯤꯉꯩꯗ ꯄꯣꯏꯟꯠ ꯑꯝꯇ ꯊꯝꯖꯒꯦꯕ꯫ ꯄ꯭ꯂꯤꯖ꯫ ꯄꯣꯠꯁꯦ ꯑꯅꯤꯅꯦ, ꯑꯃꯅ ꯄ꯭ꯔꯤꯊꯤꯕꯤꯒꯤ ꯍꯣꯡꯕ ꯒ꯭ꯂꯣꯕꯦꯜ ꯋꯥꯔꯃꯤꯡ ꯑꯃ, ꯁꯤꯗꯤ ꯑꯩꯈꯣꯏꯅ ꯐꯅ ꯏꯟꯇꯔꯚꯦꯟꯁꯟ ꯇꯧꯔꯁꯨ ꯊꯤꯡꯕ ꯉꯝꯃꯔꯣꯏ꯫ ꯑꯗꯨꯒ ꯅꯍꯥꯟꯃꯨꯛ ꯔꯦꯃꯥꯜ ꯂꯥꯛꯄ, ꯃꯁꯤꯅ ꯇꯥꯛꯄꯗꯤ ꯍꯟꯖꯤꯟ ꯍꯟꯖꯤꯟ ꯂꯥꯛꯇꯣꯔꯦ ꯍꯥꯏꯁꯤꯃ ꯅꯝꯕꯔ 1 ꯏꯪꯒꯤꯠ ꯇꯧꯔꯦ꯫ ꯃꯊꯪꯗ ꯑꯃꯨꯛ ꯎꯔꯤꯁꯤꯅ ꯑꯩꯈꯣꯏ ꯁ꯭ꯋꯥꯏꯗ ꯀꯔꯤ ꯇꯧꯕ ꯌꯥꯒꯦ ꯍꯥꯏꯕꯁꯤꯗꯃ꯫ ꯑꯩꯈꯣꯏ ꯁ꯭ꯋꯥꯏꯗ ꯈ꯭ꯋꯥꯏ ꯁꯣꯏꯕꯁꯤ ꯏꯍꯥꯟ ꯍꯥꯟꯕꯗ ꯃꯣꯏꯅ ꯍꯥꯏꯕꯗ ꯀꯦꯠꯆꯃꯦꯟ ꯑꯦꯔꯤꯌꯥꯁꯦ, ꯀꯦꯠꯆꯃꯦꯟ ꯑꯦꯔꯤꯌꯥ ꯅꯣꯡ ꯏꯍꯥꯟ ꯍꯥꯟ ꯇꯥꯔꯣꯏꯁꯤ ꯀꯥꯡꯄꯣꯛꯄꯤ ꯗꯤꯁꯇ꯭ꯔꯤꯛꯁꯤꯗ ꯃꯁꯤꯒꯤ ꯐꯣꯔꯦꯁ ꯀ꯭ꯋꯥꯂꯤꯇꯤ ꯁꯤ ꯌꯥꯝꯅ ꯄꯨꯋꯔ ꯑꯣꯏ ꯍꯥꯏ꯫ ꯍꯥꯏꯗꯤ ꯇꯥꯔꯤꯕ ꯏꯁꯤꯡꯗꯣ ꯆꯨꯞꯁꯜꯂꯒ ꯇꯞꯅ ꯇꯞꯅ ꯊꯥꯗꯣꯔꯛꯀꯗꯕꯗꯨ ꯍꯦꯛ ꯇꯥꯕꯒ ꯆꯨꯞꯁꯟꯗꯕꯤꯗ ꯂꯣꯏꯅ ꯖꯣꯔꯣ ꯖꯣꯔꯣ ꯇꯥꯔꯛꯄ꯫ ꯑꯗꯨꯅ ꯃꯁꯤꯁꯤꯅ ꯄꯣꯠ ꯑꯅꯤ ꯊꯣꯛꯍꯟꯗꯣꯏꯅꯦ꯫ ꯍꯥꯟꯅ ꯇꯧꯔꯝꯃꯤꯁꯤꯅ ꯏꯁꯤꯡꯗꯣ ꯆꯨꯞꯁꯜꯂꯒ ꯇꯞꯅ ꯇꯞꯅ ꯊꯥꯗꯣꯔꯛꯄꯁꯤꯅ ꯃꯁꯤ ꯀꯃꯥꯏꯅ ꯇꯧꯍꯟꯒꯗꯒꯦ ꯍꯥꯏ ꯀꯥꯟꯗ, ꯃꯁꯤ ꯇꯧꯍꯟꯒꯦꯗꯤ ꯃꯥꯎꯟꯇꯦꯟ ꯄꯣꯂꯤꯁꯤ ꯍꯥꯏꯕ ꯑꯃ ꯂꯩꯒꯗꯕꯅꯤ꯫ ꯃꯥꯎꯟꯇꯦꯟ ꯄꯣꯂꯤꯁꯤꯗ ꯁꯄꯣꯁ ꯏꯔꯤꯜ ꯇꯨꯔꯦꯜ, ꯑꯗꯒꯤ ꯅꯝꯕꯨꯜ ꯇꯨꯔꯦꯜ, ꯃꯁꯤ ꯃꯌꯥꯝꯁꯦ ꯀꯥꯡꯄꯣꯛꯄꯤꯗꯤ ꯍꯧꯋꯤ, ꯑꯗꯒꯤ ꯕꯔꯥꯛꯅ ꯁꯦꯅꯥꯄꯇꯤꯗꯤ ꯍꯧꯔꯤꯕꯁꯤꯒꯤ ꯑꯀꯣꯏꯕꯗ ꯀꯃꯥꯏꯅ ꯂꯩꯒꯦ, ꯀꯦꯠꯆꯃꯦꯟ ꯑꯦꯔꯤꯌꯥꯁꯤꯗ ꯀꯃꯥꯏꯅ ꯂꯩꯒꯦ ꯍꯥꯏꯕꯁꯦ ꯃꯥꯎꯟꯇꯦꯟ ꯄꯣꯂꯤꯁꯤ, ꯐꯣꯔꯦꯁ ꯄꯣꯂꯤꯁꯤꯅ ꯁꯦꯝꯒꯗꯕꯅꯤ ꯍꯥꯏꯕꯁꯦ ꯃꯅꯤꯄꯨꯔꯒꯤ ꯐꯣꯔꯦꯁ ꯄꯣꯂꯤꯁꯤꯗꯤ ꯂꯩ, ꯏꯝꯄ꯭ꯂꯤꯃꯦꯟ ꯇꯧꯗꯦ, ꯑꯗꯨꯒ ꯃꯥꯎꯟꯇꯦꯟ ꯄꯣꯂꯤꯁꯤꯗꯤ ꯂꯩꯇꯕꯒꯤ ꯃꯁꯤꯅ ꯔꯨꯠ ꯀꯣꯖ ꯑꯃ ꯂꯥꯛꯑꯦꯀꯣ꯫ ꯃꯊꯪꯗ ꯑꯃꯨꯛ ꯃꯌꯥꯝ ꯂꯥꯛꯏꯁꯤꯅ ꯏꯁꯤꯡꯗꯣ ꯇꯞꯅ ꯇꯞꯅ ꯊꯥꯗꯣꯔꯛꯑꯒ ꯖꯣꯏ ꯂꯥꯎꯅ ꯆꯠꯈꯤ ꯇꯥꯔꯗꯤ ꯃꯁꯤꯅ ꯀꯔꯤ ꯍꯥꯏꯒꯦ ꯃꯇꯝꯗ, ꯃꯁꯤꯗ ꯌꯥꯝ ꯊꯨꯅ ꯏꯁꯤꯡ ꯍꯥꯏꯔꯤꯁꯦ ꯊꯥ ꯑꯃꯅꯤꯒꯤ ꯃꯅꯨꯡꯗ ꯗ꯭ꯔꯥꯎꯠ ꯑꯃꯨꯛ ꯂꯥꯛꯀꯅꯤ ꯁꯤꯅꯦꯕ꯫ ꯏꯁꯤꯡ ꯑꯗꯨ ꯂꯩꯀꯥꯟꯗ ꯃꯁꯤ ꯀꯔꯤꯒꯤꯅꯣ ꯍꯥꯏꯀꯥꯟꯗ, ꯃꯁꯤ ꯂꯩꯀꯥꯟꯗ ꯍꯥꯟꯅ ꯂꯩꯔꯝꯃꯤꯁꯤꯅ ꯑꯩꯈꯣꯏꯁꯤ ꯏꯁꯤꯡ ꯋꯦꯠꯂꯦꯟ ꯌꯥꯝ ꯂꯩꯕꯅꯤꯅ ꯏꯁꯤꯡ ꯃꯌꯥꯝ ꯂꯩꯕ, ꯑꯗꯒꯤ ꯌꯨꯝ ꯈꯨꯗꯤꯡꯒꯤ ꯄꯨꯈ꯭ꯔꯤ ꯑꯃꯃꯝ ꯂꯩꯕ꯫ ꯄꯨꯈ꯭ꯔꯤꯁꯦ ꯁꯝꯅ ꯍꯥꯏꯔꯕꯗ ꯌꯨꯝ ꯂꯥꯛ 1 ꯂꯩꯕꯗ ꯄꯨꯈ꯭ꯔꯤ ꯂꯥꯛ 1 ꯂꯩꯔꯝꯗꯣꯏꯅꯤ ꯅꯠꯇ꯭ꯔꯥ? ꯍꯧꯖꯤꯛꯇꯤ ꯄꯨꯈ꯭ꯔꯤ ꯑꯝꯇ ꯂꯩꯇ꯭ꯔꯕꯅꯤꯅ ꯄꯨꯈ꯭ꯔꯤ ꯂꯥꯛꯃꯨꯛꯀꯤ ꯖꯒꯥ, ꯏꯁꯤꯡ ꯂꯧꯍꯧꯒꯗꯕ ꯖꯒꯥꯁꯦ, ꯁꯝꯅ ꯍꯥꯏꯔꯛꯄꯗ ꯅꯣꯡꯂꯩ ꯇꯥꯔꯒ ꯅꯥꯂꯥꯗ ꯆꯦꯟꯊꯈꯤꯕꯗꯣ, ꯑꯗꯨꯅ ꯏꯁꯤꯡꯁꯦ ꯂꯧꯍꯧꯗꯕ ꯂꯩꯕꯅꯤꯅ ꯍꯧꯖꯤꯛ ꯇꯥꯔꯛꯏꯕ ꯏꯁꯤꯡꯁꯦ ꯂꯣꯏꯅꯃꯛ ꯆꯦꯟꯊꯣꯛꯈ꯭ꯔꯒ ꯑꯩꯈꯣꯏꯁꯦ ꯐ꯭ꯂꯠ ꯇꯧꯔꯝꯃꯒ ꯆꯠꯈꯤꯕꯗ ꯑꯩꯈꯣꯏꯁꯦ ꯏꯁꯤꯡ ꯂꯩꯇꯗꯅ ꯗ꯭ꯔꯥꯎꯠ ꯊꯣꯛꯍꯧꯗꯣꯏꯅꯤ ꯍꯥꯏꯕꯁꯤꯃ ꯑꯃꯨꯛ ꯊꯝꯖꯒꯦꯕ꯫ ꯃꯁꯤ ꯀꯔꯤꯒꯤꯅꯣ ꯍꯥꯏꯅ ꯃꯁꯤ ꯑꯩꯈꯣꯏꯅ ꯁꯨꯝ ꯌꯦꯡꯀꯥꯟꯗ ꯏꯍꯥꯟ ꯍꯥꯟꯕꯗ ꯑꯩꯈꯣꯏꯅ ꯄ꯭ꯂꯥꯁꯇꯤꯛ ꯁꯤꯖꯤꯟꯅꯕꯁꯦ, ꯄ꯭ꯂꯥꯁꯇꯤꯛꯁꯤꯡꯁꯤꯅ ꯃꯁꯤꯒꯤ ꯑꯩꯈꯣꯏꯒꯤ ꯃꯁꯤꯒꯤ ꯂꯥꯛꯏꯕ ꯏꯁꯤꯡ ꯃꯌꯥꯝꯁꯦ ꯂꯣꯏ ꯆꯣꯛ ꯇꯧꯕ꯫ ꯄ꯭ꯂꯥꯁꯇꯤꯛꯁꯦ ꯑꯩꯈꯣꯏꯒꯤ ꯏꯟꯚꯥꯏꯔꯣꯟꯃꯦꯟ ꯗꯤꯄꯥꯔꯠꯃꯦꯟꯒꯤ ꯀꯥꯡꯕꯨꯅ ꯍꯥꯏꯕꯗ ꯉꯁꯤ ꯉꯔꯥꯡꯁꯦ ꯇ꯭ꯔꯛ 500ꯃꯨꯛ ꯁꯨꯏ ꯍꯥꯏ ꯃꯣꯏꯅ ꯍꯣꯟꯗꯣꯛꯄꯁꯦ, ꯄ꯭ꯂꯥꯁꯇꯤꯛ ꯕꯣꯇꯜꯁꯦ꯫ ꯇ꯭ꯔꯛ 500 ꯃꯌꯥꯝꯁꯤꯅ, ꯄ꯭ꯂꯥꯁꯇꯤꯛ ꯃꯌꯥꯝꯁꯤꯅ ꯆꯣꯛ ꯇꯧꯔꯛꯑꯕꯅꯤꯅ ꯑꯩꯈꯣꯏꯒꯤ ꯇꯨꯔꯦꯟꯒꯤ ꯀꯩꯅꯣꯁꯤꯁꯨ ꯑꯃꯨꯛ ꯍꯟꯊꯔꯛꯄ꯫ ꯑꯗꯒꯤ ꯑꯩꯈꯣꯏꯅ ꯈꯪꯗꯕꯅ, ꯑꯩꯈꯣꯏꯅ ꯁꯨꯝ ꯈꯪꯗꯗꯅ ꯇꯨꯔꯦꯟꯁꯦ ꯀꯔꯤꯒꯨꯝꯕ ꯀꯣꯊꯣꯛꯑꯕꯗꯤ, ꯈꯔ ꯂꯨꯔꯗꯤ ꯌꯥꯒꯗ꯭ꯔꯥ ꯍꯥꯏꯅ ꯍꯥꯏꯅꯩ꯫ ꯑꯗꯨꯕꯨ ꯑꯦꯛꯁꯄꯔꯠ ꯃꯌꯥꯝꯅ ꯍꯥꯏꯀꯥꯟꯗ ꯇꯨꯔꯦꯟꯗꯤ ꯀꯣꯠꯄ ꯌꯥꯗꯦ꯫ ꯇꯨꯔꯦꯟ ꯀꯣꯠꯂꯗꯤ ꯏꯟꯚꯥꯏꯔꯣꯟꯃꯦꯟꯇꯦꯜ ꯏꯝꯕꯦꯂꯦꯟꯁ ꯂꯩ꯫ ꯑꯗꯨꯅ ꯇꯨꯔꯦꯟ ꯀꯣꯠꯇꯕꯤꯗ ꯄ꯭ꯂꯥꯁꯇꯤꯛ ꯃꯌꯥꯝꯗꯣ ꯂꯧꯊꯣꯛꯀꯗꯕꯅꯤ꯫ ꯑꯗꯨꯅ ꯃꯅꯤꯄꯨꯔꯒꯤ plastic policy, mountain policy, forest policy ꯍꯥꯏꯕꯁꯦ ꯃꯁꯤ ꯏꯍꯥꯟ ꯍꯥꯟꯕꯗ ꯂꯩꯇꯦ ꯍꯥꯏꯕꯁꯤꯃ ꯊꯝꯖꯒꯦꯕ꯫ ꯍꯧꯖꯤꯛ ꯏꯃꯔꯖꯦꯟꯁꯤ ꯁꯔꯚꯤꯁꯦꯁꯀꯤ ꯍꯧꯖꯤꯛ ꯁꯣꯝꯅ ꯏꯍꯥꯟ ꯊꯝꯕꯤꯈꯤꯕꯗꯣ, ꯃꯁꯤ ꯏꯍꯥꯟ ꯍꯥꯟꯅ ꯊꯝꯀꯥꯟꯗ ꯃꯌꯥꯝ ꯏꯃꯔꯖꯦꯟꯁꯤ ꯁꯔꯚꯤꯁꯦꯁꯁꯦ ꯑꯩꯈꯣꯏꯅ ꯌꯦꯡꯀꯥꯟꯗ ꯍꯥꯟꯅꯒꯤ ꯏꯍꯥꯟ ꯍꯥꯟꯅ ꯃꯁꯤ ꯂꯩꯀꯥꯟꯗ ꯑꯩꯈꯣꯏ ꯀꯔꯤ ꯗꯔꯀꯥꯔ ꯂꯩꯒꯦ ꯀꯥꯟꯗ ꯍꯤ ꯑꯃꯁꯨꯡ ꯍꯤꯗꯥꯛ ꯗꯔꯀꯥꯔ ꯂꯩꯌꯦꯕ, ꯚꯣꯂꯨꯟꯇꯤꯌꯔ꯫ ꯍꯤ ꯑꯃꯁꯨꯡ ꯍꯤꯗꯥꯛ ꯗꯔꯀꯥꯔ ꯂꯩꯌꯦ ꯃꯅꯤꯄꯨꯔꯗ꯫ ꯍꯤꯁꯦ ꯑꯩꯈꯣꯏꯅ ꯁꯨꯝ ꯌꯦꯡꯀꯥꯟꯗ ꯑꯩꯈꯣꯏꯅ ꯍꯪꯉꯦ, ꯑꯃꯗ ꯍꯪꯉꯦ, ꯑꯃꯗ ꯍꯪꯉꯦ, ꯍꯤ ꯂꯩꯇꯦ ꯂꯣꯏ ꯍꯥꯏꯌꯦ꯫ ꯍꯤꯁꯦ ꯂꯩꯇꯕ ꯑꯩꯈꯣꯏ ꯃꯅꯤꯄꯨꯔꯁꯦ꯫ ꯏꯁꯤꯡ ꯆꯥꯎꯔꯗꯤ ꯍꯤ ꯌꯥꯎꯗꯅ ꯀꯃꯥꯏꯅ ꯃꯇꯦꯡ ꯆꯪꯗꯣꯏꯅꯣ? ꯑꯩꯈꯣꯏꯒꯤ ꯔꯦꯗ ꯀ꯭ꯔꯣꯁꯀꯤ ꯂꯩꯕꯤꯔꯤꯕ ꯃꯌꯥꯝ, ꯑꯗꯒꯤ ꯑꯩꯈꯣꯏꯒꯤ ꯑꯔꯥꯝꯕꯥꯏ ꯇꯦꯡꯒꯣꯜꯒꯤ ꯆꯪꯕꯤꯔꯤꯕ ꯃꯌꯥꯝꯗꯣ ꯂꯣꯏ ꯂꯩꯔꯤ꯫ ꯏꯚꯟ ꯑꯁꯥꯝ ꯔꯥꯏꯐꯜꯗꯨꯁꯨ ꯃꯣꯏꯁꯨ ꯍꯤ ꯂꯩꯇꯗꯅ 57 ꯃꯥꯎꯟꯇꯦꯟ ꯖꯤꯕꯤꯗꯒꯤ ꯍꯤ ꯑꯣꯏ꯫ ꯑꯗꯨꯅ ꯃꯅꯤꯄꯨꯔꯗ ꯔꯤꯂꯤꯐ ꯂꯩꯀꯥꯟꯗꯗꯤ ꯁꯤꯒꯨꯝꯕꯗꯗꯤ ꯍꯤ ꯃꯌꯥꯝ ꯔꯦꯗꯤ ꯂꯩꯒꯗꯕꯅꯤ, ꯆꯪꯁꯤꯟꯒꯗꯕꯅꯤ ꯍꯥꯏꯕꯁꯤ ꯃꯥ ꯍꯤꯒꯤ ꯋꯥꯠꯄ꯫ ꯃꯊꯪꯗꯤ ꯑꯩꯈꯣꯏꯒꯤ ꯍꯤꯗꯥꯛꯁꯦ, ꯃꯁꯤ ꯑꯦꯛꯖꯥꯝꯄꯜ ꯍꯥꯏꯕꯨ ꯀꯦꯔꯦꯂꯥꯗ 2018ꯗ ꯊꯣꯛꯈꯤꯕ ꯃꯇꯝꯗ ꯁꯤꯒ ꯍꯥꯏꯐꯦꯠ ꯊꯣꯛꯈ꯭ꯔꯦ꯫ ꯃꯣꯏꯅꯗꯤ ꯃꯤ ꯈꯔ ꯄꯣꯄꯨꯂꯦꯁꯟ ꯈꯔ ꯌꯥꯝꯃꯦꯀꯣ꯫ ꯑꯩꯈꯣꯏ ꯉꯁꯥꯏ 19,000 ꯍꯥꯏꯔꯤꯗꯣ ꯑꯦꯐꯦꯛꯇꯦꯠ ꯅꯠꯇꯦꯕ, ꯗꯤꯁꯄ꯭ꯂꯦꯁ ꯅꯨꯡ ꯀꯩꯅꯣꯅꯦꯕ꯫ ꯑꯗꯨ ꯑꯦꯐꯦꯛꯇꯦꯠ ꯍꯥꯏꯔꯗꯤ ꯌꯨꯝꯗꯒꯤ ꯊꯣꯛꯄ ꯌꯥꯗꯕ ꯃꯌꯥꯝꯗꯣ ꯀꯥꯎꯔꯗꯤ, ꯃꯁꯤꯡ ꯊꯤꯔꯗꯤ ꯃꯤ ꯂꯥꯛꯇ ꯍꯦꯟꯅꯦꯕ꯫ ꯍꯧꯖꯤꯛ ꯃꯤ ꯂꯥꯛ 1, 2 ꯃꯌꯨꯝꯗꯒꯤ ꯊꯣꯛꯄ ꯌꯥꯗꯗꯅ ꯃꯊꯛꯇ ꯒ꯭ꯔꯥꯎꯟ ꯐ꯭ꯂꯣꯔꯐꯥꯎ ꯀꯨꯝꯕꯗꯕ ꯌꯥꯗꯕ ꯂꯩꯌꯦꯕ꯫ ꯁꯤꯒꯤ ꯆꯞ ꯆꯥꯕ 2018ꯗ ꯊꯣꯛꯈꯤꯕ ꯃꯇꯝꯗ ꯒꯣꯔꯃꯦꯟ ꯑꯣꯐ ꯏꯟꯗꯤꯌꯥꯅ 600 ꯀꯔꯣꯔ ꯀꯥꯏꯊꯣꯛꯑꯒ ꯄꯔꯞ ꯄꯔꯞ ꯔꯤꯂꯤꯐꯁꯦ ꯁꯦꯝꯃꯦꯕ꯫ ꯁꯤꯒꯤ ꯃꯇꯨꯡꯗ ꯑꯩꯈꯣꯏ ꯉꯁꯥꯏ ꯁꯣꯝꯅ ꯉꯁꯥꯏ ꯍꯪꯕꯤꯈꯤꯕꯗ ꯑꯩꯈꯣꯏꯒꯤ ꯑꯍꯥꯟꯕꯗ ꯁꯦꯝꯕꯤꯔꯝꯕꯅꯤ ꯍꯥꯏꯕꯗꯣ, ꯃꯁꯤꯒꯤꯁꯦ ꯑꯩꯈꯣꯏꯅ ꯃꯁꯤ ꯖꯄꯥꯟꯗꯒꯤ ꯃꯇꯧ ꯇꯝꯕ ꯌꯥꯏꯑꯕ꯫ ꯖꯄꯥꯟꯗ ꯃꯣꯏꯒꯤ ꯃꯤꯇꯤꯑꯣꯔꯣꯂꯣꯖꯤꯀꯦꯜ ꯗꯤꯄꯥꯔꯠꯃꯦꯟꯁꯦ ꯃꯁꯤ ꯑꯩꯈꯣꯏꯒꯤ 2019ꯗꯒꯤ ꯍꯧꯈ꯭ꯔꯦ ꯃꯣꯏꯁꯦ꯫ ꯑꯩꯈꯣꯏꯒꯤ ꯇꯥꯏꯐꯨꯟ ꯍꯥꯒꯤ ꯕꯤꯟ ꯃꯣꯏꯒꯤ ꯊꯣꯛꯄ ꯃꯇꯝꯁꯤꯗ ꯃꯣꯏꯗꯤ ꯃꯁꯤꯒꯤ ꯃꯐꯝꯁꯤꯗ ꯊꯣꯛꯂꯛꯀꯗꯣꯔꯦ, ꯄ꯭ꯔꯖꯥ ꯃꯌꯥꯝꯗ ꯋꯥꯔꯅꯤꯡ ꯄꯤꯌꯦꯕ꯫ ꯄ꯭ꯔꯖꯥ ꯃꯌꯥꯝꯗ ꯋꯥꯔꯅꯤꯡ ꯄꯤꯔꯀꯥꯟꯗ ꯃꯣꯏꯒꯤ ꯗꯤꯖꯥꯁꯇꯔ ꯃꯦꯅꯦꯖꯃꯦꯟꯠꯅ ꯃꯐꯝꯁꯤꯗ ꯆꯠꯂꯒ ꯃꯅꯤꯄꯨꯔꯒꯤꯗꯤ ꯋꯥꯇꯔ ꯔꯤꯁꯣꯔꯁ, ꯑꯗꯒꯤ ꯗꯤꯖꯥꯁꯇꯔꯒꯤꯅ ꯑꯩꯈꯣꯏꯒꯤ ꯃꯣꯏ ꯗꯤꯁꯇ꯭ꯔꯤꯛ ꯀꯟꯁꯔꯟ ꯃꯌꯥꯝꯗꯨꯅ ꯆꯠꯂꯒ ꯃꯐꯝꯗꯨꯗ ꯂꯩꯕꯥꯛ ꯃꯦꯟꯅ ꯈꯣꯟꯗ ꯇꯧꯕꯁꯦ, ꯃꯁꯤ ꯑꯩꯈꯣꯏ ꯍꯥꯏꯐꯝ ꯈꯪꯗꯕ꯫ ꯃꯁꯤ ꯍꯥꯏꯐꯝ ꯈꯪꯗꯕ ꯍꯥꯏꯁꯦ ꯀꯌꯥꯝ ꯈꯪꯗꯒꯦ ꯍꯥꯏꯕꯨ, ꯐ꯭ꯂꯠ ꯂꯩꯔ ꯃꯇꯨꯡ ꯅꯨꯃꯤꯠ ꯅꯤꯅꯤ ꯍꯨꯝꯅꯤ ꯐꯥꯎ ꯀꯗꯥꯏꯗ ꯍꯥꯏꯗꯣꯏꯅꯣ ꯁꯤ ꯈꯪꯗꯦꯕ꯫ ꯇꯦꯂꯤꯐꯣꯟ ꯅꯝꯕꯔ ꯑꯩꯈꯣꯏꯒꯤ ꯔꯤꯂꯤꯐꯁꯦ ꯍꯧꯖꯤꯛ ꯉꯁꯤ ꯉꯔꯥꯡꯗꯪ ꯊꯣꯛꯅꯔꯛꯏꯕ꯫ ꯁꯤꯒꯤꯁꯤꯗꯤ ꯍꯥꯟꯅꯅ ꯍꯥꯏꯔꯤꯁꯤꯗꯤ ꯍꯥꯟꯅꯗꯒꯤ ꯊꯝꯃꯨ ꯍꯥꯏꯕꯅꯦ꯫ ꯑꯍꯨꯝꯁꯨꯕꯗ ꯃꯁꯤ ꯈ꯭ꯋꯥꯏ ꯁꯨꯃꯥꯏꯅ ꯊꯣꯛꯄꯁꯦ ꯀꯣꯑꯣꯔꯗꯤꯅꯦꯁꯟ ꯑꯃ ꯆꯪꯉꯦꯕ꯫ ꯀꯣꯑꯣꯔꯗꯤꯅꯦꯁꯟꯁꯦ ꯃꯌꯥꯝꯅ ꯈ꯭ꯋꯥꯏꯗꯒꯤ ꯐꯕꯁꯦ ꯑꯩꯈꯣꯏꯒꯤ ꯑꯃꯦꯔꯤꯀꯥꯁꯤꯅ ꯍꯥꯏꯌꯦ꯫ ꯃꯣꯏꯒꯤ ꯐꯦꯃꯥ, ꯃꯣꯏꯒꯤꯅ ꯀꯔꯤꯒꯨꯝꯕ ꯁꯨꯃꯥꯏꯅ ꯀ꯭ꯔꯥꯏꯁꯤꯁ ꯑꯃ ꯊꯣꯛꯂꯛ ꯇꯥꯔꯗꯤ ꯃꯣꯏꯗꯤ ꯍꯦꯛ ꯑꯣꯐꯤꯁꯥꯔ ꯑꯃ ꯑꯦꯄꯣꯏꯟ ꯇꯧꯔꯒ ꯃꯉꯣꯟꯗ ꯃꯣꯏꯒꯤ ꯑꯩꯈꯣꯏꯒꯤ 911 ꯐꯣꯟ ꯇꯧꯕ ꯑꯗꯨꯃꯥꯏꯅ ꯃꯣꯏꯗꯤ ꯑꯩꯈꯣꯏꯒꯤ ꯁꯄꯣꯖ ꯁ꯭ꯇꯦꯗꯤꯌꯝꯒꯨꯝꯕ ꯑꯃ, ꯁꯄꯣꯖ ꯑꯩꯈꯣꯏ ꯈꯨꯃꯟ ꯂꯝꯄꯥꯛ ꯁ꯭ꯇꯦꯗꯤꯌꯝ ꯂꯩꯗꯅꯀꯣ, ꯁꯨꯃꯥꯏꯅ ꯁ꯭ꯇꯦꯗꯤꯌꯝꯒꯨꯝꯕ ꯑꯃꯗ ꯍꯧꯖꯤꯛꯀꯤ 19,000ꯗꯣ ꯀꯝꯃꯨꯅꯤꯇꯤ, ꯉꯁꯥꯏ 31 ꯀꯗꯥꯏ ꯂꯩꯒꯦ ꯍꯥꯏꯕꯗꯣ ꯑꯩꯈꯣꯏ ꯈꯪꯗꯦꯗꯅ꯫ ꯑꯩꯅ ꯍꯧꯖꯤꯛꯀꯤ ꯃꯇꯦꯡ ꯄꯥꯡꯕ ꯃꯐꯝ 31 ꯆꯠꯂꯒ ꯃꯇꯦꯡ ꯄꯥꯡꯕꯨꯗꯤ ꯑꯇꯣꯞꯄ ꯃꯅꯤꯄꯨꯔ ꯌꯥꯝ ꯄꯤꯛꯄ ꯂꯝꯅꯦꯕ꯫ ꯑꯗꯨ ꯑꯣꯏꯇꯥꯔꯗꯤ ꯃꯐꯝ ꯑꯃꯗ ꯄꯨꯂꯞ ꯊꯝꯅꯦꯕ꯫ ꯑꯃꯦꯔꯤꯀꯥꯒꯤꯗꯤ ꯃꯣꯏꯅ ꯍꯥꯏꯔꯤꯁꯦ ꯃꯐꯝ ꯃꯐꯝ ꯔꯤꯂꯤꯐ ꯀꯦꯝꯞ ꯍꯧꯖꯤꯛ ꯑꯩꯈꯣꯏ ꯁꯣꯝ ꯊꯝꯕꯤꯔꯤꯗꯨꯅꯤ ꯆꯪꯕ ꯉꯝꯗꯦ ꯍꯥꯏꯔꯤꯗꯣ꯫ ꯃꯣꯏꯒꯤꯗꯤ ꯃꯐꯝ ꯑꯃꯗ ꯄꯨꯂꯞ ꯃꯅꯤꯄꯨꯔꯒꯤ ꯀꯝꯃꯨꯅꯤꯇꯤ ꯁꯦꯟꯇꯔ ꯑꯆꯧꯕ ꯑꯃꯗ ꯄꯨꯂꯞ ꯊꯝꯃꯒ ꯃꯤ 2,000-2,000 ꯊꯝꯃꯒ ꯈꯨꯃꯟ ꯂꯝꯄꯥꯛꯇꯅꯤ ꯈꯪꯗꯦ, ꯑꯗꯨꯗ ꯃꯇꯦꯡ ꯄꯥꯡꯕꯗꯤ ꯀꯣꯏꯆꯠ ꯆꯠꯇ꯭ꯔꯁꯨ ꯃꯇꯦꯡ ꯄꯥꯡꯕ ꯌꯥꯏ꯫ ꯃꯁꯤꯒꯤ ꯑꯃ ꯋꯥꯠꯄ꯫ ꯑꯗꯒꯤ ꯑꯩꯈꯣꯏꯒꯤ ꯃꯁꯤꯗ ꯈ꯭ꯋꯥꯏꯗꯒꯤ ꯋꯥꯠꯄ ꯑꯃꯅ, ꯁꯄꯣꯖ ꯑꯐ꯭ꯔꯤꯀꯥꯟ ꯅꯦꯁꯟꯗ ꯃꯣꯖꯥꯝꯕꯤꯛꯇ ꯁꯨꯃꯥꯏꯅ ꯊꯣꯛꯄ ꯃꯇꯝꯗ 2019ꯗ ꯏꯁꯤꯡ ꯊꯛꯅꯤꯡꯉꯥꯏ ꯂꯩꯇꯦꯕ꯫ ꯏꯁꯤꯡꯅ ꯀꯣꯏꯔꯒ ꯏꯁꯤꯡ ꯊꯛꯅꯤꯡꯉꯥꯏ ꯂꯩꯇꯕ ꯍꯥꯏꯁꯤꯁꯨ ꯃꯌꯥꯝꯅ ꯑꯟꯗꯔꯁꯇꯦꯟ ꯇꯧꯗꯦꯕ꯫ ꯁꯦꯐ ꯗ꯭ꯔꯤꯡꯀꯤꯡ ꯋꯥꯇꯔ ꯂꯩꯇꯕꯁꯦ ꯃꯁꯤ ꯄ꯭ꯔꯣꯕ꯭ꯂꯦꯝ ꯑꯃꯅꯦꯕ꯫ ꯁꯦꯐ ꯗ꯭ꯔꯤꯡꯀꯤꯡ ꯋꯥꯇꯔꯗ ꯉꯔꯥꯡꯁꯦ ꯃꯣꯏꯅ ꯍꯥꯏꯕꯗ ꯏꯁꯤꯡ ꯕꯣꯇꯜ 10,000ꯃꯨꯛ ꯌꯦꯜꯂꯦ ꯍꯥꯏ ꯃꯌꯥꯝꯁꯤꯅ꯫ ꯏꯁꯤꯡ ꯕꯣꯇꯜ 10,000ꯗꯨꯅ ꯃꯤ ꯃꯌꯥꯝꯁꯦ ꯂꯤꯇꯔ ꯑꯃꯃꯝꯗꯨꯅ ꯀꯣꯟꯅꯕꯗꯤ ꯆꯥꯛ ꯊꯣꯡꯕ ꯀꯩꯀꯩ ꯇꯧꯗꯣꯏꯅꯤ ꯈꯣꯠꯇꯣꯏꯅꯤ ꯍꯥꯏꯕ ꯑꯃ ꯂꯩꯌꯦꯕ꯫ ꯑꯗꯨꯒ ꯁꯤꯒꯤ ꯑꯦꯛꯖꯥꯝꯄꯜ ꯑꯃꯗ ꯁꯄꯣꯖ ꯔꯦꯃꯥꯜꯒꯤ ꯉꯁꯥꯏꯒꯤ ꯊꯣꯛꯄ ꯃꯇꯝꯗꯨꯗ ꯑꯩꯈꯣꯏꯒꯤ ꯌꯥꯝ ꯇꯣꯏꯅ ꯊꯣꯛꯄꯁꯦ ꯑꯩꯈꯣꯏ ꯀꯩꯅꯣꯁꯦ ꯌꯥꯝ ꯇꯣꯏꯅ ꯊꯣꯛꯑꯦ, ꯕꯪꯒ꯭ꯂꯥꯗꯦꯁꯁꯦ꯫ ꯕꯪꯒ꯭ꯂꯥꯗꯦꯁꯀꯤꯗꯤ ꯁꯨꯃꯥꯏꯅ ꯍꯦꯛ ꯊꯣꯛꯄ ꯃꯇꯝꯁꯤꯗ ꯃꯈꯣꯏꯒꯤꯗꯤ ꯑꯅꯧꯕ ꯁꯦꯝꯒꯗꯕ ꯂꯝꯕꯤꯁꯤꯗ ꯃꯣꯏꯅ ꯀꯃꯥꯏꯅ ꯑꯩꯈꯣꯏꯒꯤ ꯀꯩ ꯍꯥꯏꯇꯥꯔꯦ, ꯐ꯭ꯂꯠ ꯔꯦꯖꯤꯁꯇꯦꯟ ꯏꯟꯐ꯭ꯔꯥꯁ꯭ꯇ꯭ꯔꯛꯆꯔ ꯁꯦꯝꯃꯦꯕ꯫ ꯁꯄꯣꯖ ꯂꯝꯕꯤ ꯍꯥꯏꯔꯣꯅꯦ, ꯂꯝꯕꯤꯁꯦ ꯌꯦꯡꯕꯤꯔꯕꯅꯦ, ꯂꯣꯏ ꯀꯥꯏꯔꯝꯃꯅꯤ ꯍꯧꯖꯤꯛ꯫ ꯅꯍꯥꯟꯃꯨꯛ ꯆꯍꯤ ꯁꯦꯝꯃꯦ, ꯄꯩꯁꯥ ꯇꯞꯇꯥꯏ ꯁꯦꯝꯃꯦ, ꯍꯧꯖꯤꯛ ꯂꯣꯏ ꯀꯥꯏꯔꯦ꯫ ꯑꯗꯒꯤ ꯁꯣꯝꯅꯁꯨ ꯊꯝꯕꯤꯈ꯭ꯔꯤꯕ ꯉꯁꯥꯏꯒꯤ ꯍꯩꯀ꯭ꯔꯨ ꯃꯈꯣꯡ, ꯑꯗꯒꯤ ꯀꯣꯡꯕ ꯃꯔꯨꯁꯦ ꯑꯗꯨꯝ ꯀꯥꯏ, ꯑꯩꯈꯣꯏꯅ ꯄꯣꯛꯄꯗꯩ ꯑꯗꯨꯝ ꯇꯥꯔꯦ, ꯑꯗꯨꯝ ꯀꯥꯏꯔꯦ, ꯀꯥꯏꯔꯦ, ꯀꯥꯏꯔꯦ꯫ ꯑꯗꯒꯤ ꯁꯃꯨꯁꯪ ꯀꯥꯏꯔꯦ, ꯀꯥꯏꯔꯦ, ꯀꯥꯏꯔꯦ ꯍꯥꯏꯌꯦꯕꯀꯣ꯫ ꯃꯁꯤꯁꯤꯗ ꯏꯁꯤꯡꯒ ꯆꯥꯟꯅꯕ ꯑꯦꯛꯖꯥꯝꯄꯜ ꯍꯥꯏꯕꯨ, ꯃꯁꯤꯁꯦ ꯃꯤꯁꯟ ꯑꯃ ꯑꯣꯏꯅ ꯑꯩꯈꯣꯏꯒꯤ ꯃꯁꯤ ꯃꯣꯏꯅ ꯗꯦꯜꯇꯥ ꯄ꯭ꯔꯣꯖꯦꯛ ꯍꯥꯏꯀꯣ, ꯑꯩꯈꯣꯏꯒꯤ ꯅꯦꯗꯔꯂꯦꯟꯁꯇ꯫ ꯏꯟꯇꯥꯌꯔ ꯅꯦꯗꯔꯂꯦꯟꯁꯁꯦ ꯏꯁꯤꯡꯅ ꯍꯦꯟꯅ ꯋꯥꯡꯉꯤꯅꯦꯕ꯫ ꯑꯗꯨꯕꯨ ꯏꯟꯇꯥꯌꯔ ꯀꯟꯇ꯭ꯔꯤꯁꯦ ꯗꯥꯏꯛ ꯁꯥꯔꯒ ꯃꯣꯏꯅ ꯗꯥꯝ ꯁꯥꯏꯌꯦꯕ꯫ ꯑꯗꯨꯃꯥꯏꯅ ꯇꯧꯔꯀꯥꯟꯗ ꯂꯩꯕꯥꯛ ꯑꯆꯧ ꯑꯆꯧꯕ ꯆꯥꯎꯈꯠꯄ ꯂꯝꯁꯤꯡꯁꯤꯅ ꯇꯧꯔ ꯇꯧꯔꯒ ꯑꯩꯈꯣꯏꯅ ꯋꯥꯇꯔ, ꯑꯩꯈꯣꯏ ꯗꯤꯖꯥꯁꯇꯔ ꯃꯦꯅꯦꯖꯃꯦꯟꯠꯅꯤ ꯈꯪꯗꯦ, ꯋꯥꯇꯔ ꯔꯤꯁꯣꯔꯁ ꯃꯤꯅꯤꯁꯇ꯭ꯔꯤꯅꯤ ꯈꯪꯗꯦ, ꯑꯗꯒꯤ IFCDꯅꯤ ꯈꯪꯗꯦ, ꯑꯩꯈꯣꯏ ꯗꯤꯄꯥꯔꯠꯃꯦꯟꯠ ꯌꯥꯝ ꯌꯥꯝꯃꯤꯀꯣ꯫ ꯃꯁꯤꯒꯤ ꯃꯌꯥꯝꯁꯤꯅ ꯃꯀꯣꯛ ꯆꯨꯡꯁꯜꯂꯒ ꯊꯕꯛ ꯇꯧꯕ ꯑꯃ ꯋꯥꯠꯄꯁꯦ ꯃꯁꯤꯅꯅꯤ꯫ ꯑꯗꯨꯅ ꯀꯣꯛꯇꯒꯤꯅ ꯇꯨꯡ ꯐꯥꯎ ꯂꯣꯏꯔꯛꯄ ꯐꯥꯎꯗ ꯑꯍꯣꯕ ꯑꯃ ꯂꯩꯕ꯫ ꯑꯗꯣ ꯁꯤꯗ ꯌꯥꯝ ꯅꯨꯡꯉꯥꯏꯇꯕ ꯑꯃꯅ ꯉꯔꯥꯡ ꯑꯩꯈꯣꯏꯒꯤ ꯄꯣꯂꯤꯇꯤꯀꯦꯜ ꯄꯥꯔꯇꯤ ꯑꯃꯅ 463 ꯀꯔꯣꯔꯁꯦ 2023ꯗ ꯋꯥꯇꯔ ꯔꯤꯁꯣꯔꯁꯁꯤꯒꯤ ꯐ꯭ꯂꯗ ꯊꯣꯛꯇꯅꯕ ꯀꯥꯏꯈ꯭ꯔꯦ ꯍꯥꯏꯌꯦꯕꯀꯣ꯫ ꯑꯩꯈꯣꯏꯅ ꯍꯪꯉꯦ, 463 ꯀꯔꯣꯔꯗꯨ ꯈꯔ ꯐꯖꯅ ꯁꯤꯖꯤꯟꯅꯕꯤꯔꯝꯃꯗꯤ ꯐꯒꯗꯕꯅꯤ꯫ 463 ꯀꯔꯣꯔꯁꯤ ꯌꯥꯝ ꯌꯥꯝ ꯄꯩꯁꯥꯅꯤ꯫ ꯑꯗꯨꯕꯨ 2024ꯒꯤ ꯑꯦꯁꯦꯝꯕ꯭ꯂꯤꯗ ꯍꯪꯕ ꯃꯇꯝꯗꯗꯤ ꯄꯩꯁꯥꯗꯨ ꯍꯟꯗꯦ, ꯁꯤꯖꯤꯟꯅꯩ, ꯐꯖꯅ ꯑꯌꯥꯝꯕ ꯁꯤꯖꯤꯟꯅꯈ꯭ꯔꯦ ꯍꯥꯏ꯫ ꯑꯗꯨ ꯑꯣꯏꯇꯥꯔꯗꯤ ꯑꯩꯈꯣꯏꯅ ꯄ꯭ꯔꯖꯥꯅ ꯍꯪꯉꯤꯁꯦ, ꯑꯩꯈꯣꯏꯒꯤ ꯂꯩꯕꯥꯛꯀꯤ ꯑꯗꯨꯛ ꯂꯨꯔꯕ ꯇꯥꯟꯖꯥꯁꯤꯗ ꯐ꯭ꯂꯗꯁꯨ ꯁꯨꯝ ꯇꯧꯗꯣꯏ ꯇꯥꯔꯗꯤ, ꯄꯩꯁꯥꯗꯤ ꯁꯨꯝ ꯊꯥꯗꯔꯒ ꯄꯩꯁꯥ ꯁꯤꯖꯤꯟꯅꯗꯕꯤꯗ ꯀꯗꯥꯏꯗ ꯃꯥꯡꯍꯟꯕ ꯑꯣꯏꯇꯥꯔꯗꯤ ꯈ꯭ꯋꯥꯏꯗꯒꯤ ꯁꯣꯏꯁꯦ ꯀꯅꯥꯅꯣ? ꯄ꯭ꯔꯖꯥꯅꯤ꯫ ꯑꯗꯨꯅ ꯗꯤꯖꯥꯁꯇꯔ ꯃꯦꯅꯦꯖꯃꯦꯟꯠꯇ ꯑꯩꯈꯣꯏ ꯁꯨꯃꯥꯏꯅ ꯔꯣꯡꯂꯤ, ꯑꯗꯨꯒ ꯊꯕꯛ ꯐꯖꯅ ꯇꯧꯗꯕꯁꯦ ꯃꯁꯤ ꯄ꯭ꯔꯖꯥ ꯁꯣꯛꯏ꯫ ꯑꯗꯨꯒ ꯃꯁꯤꯒꯤ ꯑꯊꯣꯔꯤꯇꯤ ꯄꯥꯏꯕꯤꯔꯤꯕ, ꯑꯊꯣꯔꯤꯇꯤ ꯄꯥꯏꯕꯤꯕ ꯍꯥꯏꯕꯨ ꯑꯃ ꯌꯦꯡꯁꯦꯕ꯫ ꯊꯥꯏꯂꯦꯟꯒꯤ ꯄ꯭ꯔꯥꯏꯝ ꯃꯤꯅꯤꯁꯇꯔꯗꯨ ꯑꯗꯨꯝ ꯅꯨꯄꯤꯅꯤ, ꯑꯗꯨꯝ ꯅꯨꯄꯥꯁꯨ ꯑꯗꯨꯝ ꯀꯨꯝꯊꯔ ꯆꯠꯂꯦꯕ꯫ ꯑꯗꯒꯤ ꯑꯇꯩ ꯃꯌꯥꯝꯗꯨ ꯑꯦꯔꯤꯌꯦꯜ ꯀꯩꯅꯣꯗ ꯑꯗꯨꯝ ꯂꯣꯏ ꯆꯠꯂꯦ, ꯃꯐꯝ ꯈꯨꯗꯤꯡꯃꯛꯇ ꯑꯗꯨꯝ ꯆꯠꯂꯦꯕ꯫ ꯑꯩꯈꯣꯏꯁꯦ ꯃꯤ ꯉꯁꯤꯐꯥꯎꯗ ꯃꯤ 40 ꯁꯨꯗꯣꯔꯦ ꯁꯤꯔꯤꯁꯦ ꯅꯣꯔꯠ ꯏꯁꯇ꯫ ꯁꯤ ꯁꯤꯕ ꯀꯥꯟꯗ ꯍꯧꯖꯤꯛꯐꯥꯎꯗ ꯂꯥꯛꯏꯕ ꯔꯦꯁꯄꯣꯟꯁꯁꯤ ꯅꯣꯏ ꯋꯥꯔꯗꯤ ꯑꯩꯈꯣꯏ ꯄꯣꯠ ꯃꯇꯦꯡ ꯄꯥꯡꯉꯛꯀꯦ ꯍꯥꯏꯌꯦꯕ꯫ ꯍꯧꯖꯤꯛ ꯃꯇꯦꯡ ꯄꯥꯡꯕꯁꯤꯗ ꯍꯧꯖꯤꯛ ꯌꯨꯝ 20,000ꯃꯨꯛꯁꯦ ꯅꯨꯡꯗꯥꯡ ꯑꯍꯤꯡ ꯆꯥꯛ, ꯃꯩ ꯃꯝꯃꯒ ꯂꯩꯌꯦꯕ꯫ ꯁꯤ ꯇꯥꯏꯃꯤꯡꯁꯤꯗ ꯍꯧꯖꯤꯛꯁꯦ ꯑꯩꯈꯣꯏꯒꯤ ꯂꯦꯝ 20,000 ꯌꯦꯟꯒꯗꯕꯅꯦꯕ꯫ ꯍꯥꯏꯗꯤ ꯃꯣꯏ ꯍꯥꯟꯅꯒꯤ ꯂꯦꯝꯇꯣ ꯆꯥꯔꯖ ꯇꯧꯕ ꯉꯝꯗ꯭ꯔꯦ ꯍꯥꯏ꯫ ꯀꯩꯒꯤꯅꯣ ꯍꯥꯏ ꯀꯥꯟꯗ ꯅꯨꯡꯗꯥꯡ ꯆꯨꯞꯄ ꯊꯥꯔꯗꯤ ꯃꯩ ꯂꯥꯛꯇ꯭ꯔꯤ ꯀꯥꯏ ꯆꯥꯔꯖ ꯇꯧꯅꯤ? ꯑꯗꯨꯅ ꯈ꯭ꯋꯥꯏꯗꯒꯤ ꯁꯣꯜꯂꯤꯁꯦ ꯃꯩ ꯍꯥꯏꯕ ꯑꯃ, ꯅꯨꯡꯗꯥꯡꯗ ꯏꯃꯔꯖꯦꯟꯁꯤꯗ ꯃꯩ ꯄꯤꯕ ꯑꯃ, ꯃꯊꯪꯗ ꯀꯝꯃꯨꯅꯤꯀꯦꯁꯟ ꯍꯥꯏꯕ ꯑꯃꯁꯨ ꯗꯔꯀꯥꯔ ꯑꯣꯏꯌꯦꯕ꯫ ꯁꯝꯅ ꯍꯥꯏꯔꯕꯗ ꯍꯧꯖꯤꯛ ꯂꯩꯔꯤꯕ ꯃꯐꯝꯁꯤꯡꯗꯨꯗ ꯃꯣꯕꯥꯏꯜ ꯑꯝꯇ ꯌꯥꯗ꯭ꯔꯦ꯫ ꯃꯈꯣꯏꯅ ꯑꯩꯁꯦ ꯁꯤꯗꯩꯁꯤꯗ ꯂꯩꯔꯤ ꯍꯥꯏꯔꯛ, ꯔꯦꯗ ꯀ꯭ꯔꯣꯁꯀꯤ ꯁꯣꯝ ꯂꯩꯕꯤꯔꯤꯕ, ꯑꯗꯒꯤ ꯑꯩꯈꯣꯏ ꯑꯣꯖꯥ ꯍꯣꯏ ꯊꯕꯛ ꯇꯧꯕꯤꯔꯤꯕ ꯃꯌꯥꯝꯗꯣ ꯍꯥꯏꯔꯛꯇꯣꯏꯅꯦꯕ, ꯑꯩ ꯁ꯭ꯋꯥꯏꯁꯤꯗ ꯂꯩꯔꯦꯅ꯫ ꯑꯗꯨꯕꯨ ꯃꯥꯅ ꯀꯝꯃꯨꯅꯤꯀꯦꯁꯟ ꯑꯃ ꯁꯨꯃꯥꯏꯅ ꯇꯧꯔꯒ ꯍꯥꯏꯔꯛꯇꯣꯏꯅꯤ ꯍꯥꯏꯕꯒꯤ ꯄꯣꯠꯇꯣ ꯂꯩꯇ꯭ꯔꯗꯤ ꯀꯃꯥꯏꯅ ꯇꯧꯗꯣꯏꯅꯣ ꯍꯥꯏꯕꯁꯦ꯫ ꯑꯗꯨꯅ ꯃꯣꯕꯥꯏꯜ ꯅꯠꯇꯕ ꯑꯇꯣꯞꯄ ꯀꯝꯃꯨꯅꯤꯀꯦꯁꯟ ꯁꯤꯁꯇꯦꯝ ꯑꯃ ꯃꯅꯤꯄꯨꯔ ꯒꯣꯔꯃꯦꯟꯅ ꯍꯧꯖꯤꯛꯐꯥꯎꯗ ꯔꯤꯂꯤꯐꯀꯤ ꯁꯦꯝꯗꯕꯁꯦ ꯃꯁꯤꯃꯁꯨ ꯑꯁꯣꯏꯕꯅꯤ ꯍꯥꯏꯕ ꯑꯃ ꯑꯃꯨꯛ ꯊꯝꯖꯒꯦꯕ꯫ ꯌꯦꯁ, ꯑꯗꯨꯋꯥꯏ ꯔꯥꯎꯟꯗꯨꯗ ꯑꯝꯇꯪ ꯈꯥꯝꯖ ꯃꯔꯨ ꯑꯣꯏꯕ ꯉꯥꯛꯇꯪ ꯍꯥꯏꯕꯤꯔꯛꯑꯦ ꯁꯇ꯭ꯌꯖꯤꯠ꯫ ꯇꯧꯒꯗꯧꯕ ꯌꯦꯁ ꯃꯇꯝꯅꯅꯦ꯫ ꯑꯩ ꯍꯣꯔꯦꯟ ꯑꯃꯨꯛ ꯂꯥꯛꯆꯒꯦ꯫ ꯐꯥꯔ ꯉꯥꯛꯇꯪ ꯊꯝꯖꯗꯣꯏꯅꯤꯀꯣ, ꯏꯁꯝ ꯁꯝꯅ ꯍꯥꯏꯔꯀꯥꯟꯗ ꯂꯣꯏꯁꯤꯟꯕ ꯅꯠꯇꯕ꯫ ꯑꯩ ꯉꯁꯥꯏ ꯍꯥꯏꯖꯕꯗꯨꯅ ꯌꯦꯡꯕꯁꯤꯡꯗ ꯑꯍꯨꯝꯁꯨꯕ ꯒꯦꯁ ꯉꯁꯤꯁꯦ, ꯉꯁꯥꯏꯁꯦ ꯏꯁꯤꯡ ꯏꯆꯥꯎ ꯊꯣꯛꯄ, ꯑꯗꯨꯒ ꯌꯨꯝꯁꯦ ꯊꯨꯝꯖꯤꯟꯕꯖꯥꯠꯅꯤ, ꯊꯣꯛꯂꯛꯀꯗꯧꯕ ꯂꯝꯕꯤꯗꯨꯁꯨ ꯊꯨꯝꯕ, ꯑꯗꯨꯒ ꯇꯣꯡꯉꯒ ꯂꯥꯛꯇꯧꯕ ꯒꯥꯔꯤꯗꯨꯁꯨ ꯏꯁꯤꯡꯅ ꯃꯔꯝ ꯑꯣꯏꯔꯒ ꯊꯧꯗꯣꯛꯎ ꯌꯥꯗꯕ꯫ ꯑꯗꯨꯅ ꯌꯥꯝ ꯋꯥꯅ ꯂꯥꯛꯆꯥꯠꯅꯤ꯫ ꯇꯧꯕꯇꯕꯨ, ꯌꯦꯁ, ꯍꯧꯖꯤꯛ ꯑꯍꯨꯝꯁꯨꯕ ꯒꯦꯁꯁꯤ, ꯃꯔꯨꯑꯣꯏꯅ ꯍꯧꯖꯤꯛ ꯑꯩꯒꯤ ꯌꯦꯠ ꯏꯊꯪ ꯊꯪ ꯂꯦꯡꯁꯤꯟꯕꯤꯔꯤꯕꯁꯤ ꯖꯣꯇꯤꯟ ꯊꯧꯆꯣꯝ, Managing Director, JNS Ventures Private Limitedꯅꯤ꯫ ꯑꯗꯨꯒ ꯑꯩ ꯑꯣꯖꯥ ꯖꯣꯇꯤꯟꯕꯨ ꯏꯍꯥꯟ ꯑꯩ ꯇꯔꯥꯝꯅ ꯑꯣꯛꯆꯔꯤ꯫ ꯑꯗꯨꯒ ꯑꯣꯖꯥ ꯖꯣꯇꯤꯟꯁꯤ ꯍꯧꯖꯤꯛꯀꯤ ꯁꯤꯃ, ꯍꯧꯖꯤꯛꯀꯤ ꯄ꯭ꯔꯥꯏꯚꯦꯠ ꯂꯤꯃꯤꯇꯦꯗꯁꯤꯒꯤ ꯑꯃ ꯂꯩꯖꯔꯦ, MD ꯑꯣꯏꯅ꯫ ꯑꯗꯨꯒꯤ ꯃꯊꯛꯇ ꯃꯔꯨꯑꯣꯏꯅ ꯏꯁꯤꯡ ꯏꯆꯥꯎꯅ ꯁꯣꯛꯍꯜꯂꯕ, ꯀꯥꯏꯔꯤꯕ ꯃꯐꯝꯁꯤꯡ ꯀꯔꯤꯁꯤꯡꯗꯒꯤ ꯍꯥꯗꯣꯔꯛꯄ ꯏꯁꯤꯡ, ꯆꯦꯟꯁꯤꯜꯂꯛꯄ ꯏꯁꯤꯡꯅ ꯁꯣꯛꯍꯜꯂꯕ, ꯌꯨꯝ ꯊꯨꯝꯖꯤꯟꯈ꯭ꯔꯕ, ꯒꯥꯔꯤ ꯌꯥꯎꯅ ꯊꯨꯝꯈ꯭ꯔꯕ, ꯑꯗꯨ ꯉꯁꯤ ꯊꯣꯛꯂꯛꯏꯁꯤ ꯑꯃꯔꯣꯝꯗ ꯍꯥꯏꯔꯗꯤ ꯌꯥꯔꯒꯗꯤ ꯏꯁꯤꯡꯁꯦ ꯈ꯭ꯋꯥꯡ ꯌꯧꯕꯒꯤ ꯐꯤꯕꯝꯗꯨꯅꯤ꯫ ꯑꯗꯨꯒ ꯊꯣꯛꯇꯤ ꯊꯣꯛꯂꯛꯑꯕꯅꯤ, ꯃꯔꯛꯇ ꯑꯃꯨꯛ ꯄꯟ ꯂꯩꯔꯦ, ꯊꯣꯛꯂꯛꯄ ꯌꯥꯗꯗꯅ ꯑꯣꯟꯂꯥꯏꯟꯗ ꯌꯥꯎꯕ ꯌꯥꯒꯗ꯭ꯔꯥ ꯍꯥꯏꯕ꯫ ꯑꯗ ꯑꯣꯟꯂꯥꯏꯟꯗꯨ ꯇ꯭ꯔꯥꯏꯗꯤ ꯇꯧꯖꯒꯦ, ꯑꯗꯨ ꯌꯥꯔꯒꯗꯤ ꯏꯁꯥ ꯂꯥꯛꯄꯤꯔꯗꯤ, ꯁꯝꯍꯥꯎ ꯃꯦꯅꯦꯖ ꯇꯧꯔꯒ ꯏꯝꯄꯦꯛ ꯐꯥꯎꯗꯣꯛ ꯂꯥꯛꯄꯤꯔꯗꯤꯅꯦ꯫ ꯑꯩꯅ ꯔꯤꯀ꯭ꯋꯦꯁꯁꯦ ꯀꯟꯃꯟꯕꯗꯒꯤ ꯑꯣꯖꯥꯁꯤ ꯆꯣꯠꯂꯁꯨ ꯆꯣꯠꯅ ꯂꯥꯛꯄꯖꯥꯠꯅꯤ꯫ ꯑꯣꯖꯥ ꯖꯣꯇꯤꯟ, ꯑꯩꯅ ꯂꯥꯛꯆꯅꯤꯡꯕꯁꯦ ꯃꯔꯨꯑꯣꯏꯅ, ꯌꯦꯁ, ꯄ꯭ꯔꯥꯏꯚꯦꯠ ꯂꯤꯃꯤꯇꯦꯗꯁꯤꯒꯤ MD ꯑꯃ ꯂꯩꯖꯔꯦ, ꯑꯗꯨꯒ ꯁꯣꯛꯏꯕ ꯑꯦꯔꯤꯌꯥ ꯍꯥꯏꯇꯥꯔꯦ, ꯑꯣꯖꯥꯒꯤ ꯂꯩꯐꯝ, ꯑꯗꯨꯒ ꯃꯔꯨꯑꯣꯏꯅ ꯉꯔꯥꯡ ꯅꯍꯥꯟꯗꯒꯤ ꯏꯁꯤꯡꯒꯤ ꯑꯋꯥꯕ ꯃꯥꯌꯣꯛꯅꯔꯛꯄ, ꯍꯧꯖꯤꯛ ꯐꯥꯎꯗ ꯃꯔꯨꯑꯣꯏꯅ ꯔꯦꯁꯄꯣꯟꯁ, ꯀꯥꯏꯗ꯭ꯔꯤꯉꯩꯗ ꯊꯤꯡꯕ ꯈꯣꯠꯄꯒꯤ ꯑꯦꯔꯤꯌꯥꯗꯨꯃ, ꯑꯗꯨꯋꯥꯏꯗꯨ ꯃꯌꯥꯝ ꯁꯨꯝ ꯇꯥꯛꯄꯤꯔꯛꯄꯗ ꯑꯩ ꯅꯍꯥꯟ ꯍꯩꯀ꯭ꯔꯨ ꯃꯈꯣꯡ ꯆꯠꯂꯤ, ꯈꯨꯔꯥꯏꯒꯤ ꯈꯔ ꯉꯟꯅ ꯃꯦꯟꯕꯤꯔꯝꯃꯗꯤ ꯁꯤ ꯌꯧꯔꯝꯃꯣꯏꯗꯕꯖꯥꯠꯅꯤ ꯀꯥꯏꯁꯨ ꯍꯥꯏꯗꯕꯗꯤ ꯅꯠꯇꯦ ꯅꯠꯇꯦ꯫ ꯌꯦꯁ, ꯃꯤꯑꯣꯏꯕ ꯍꯥꯏꯁꯦ ꯑꯄꯦꯟꯕꯗꯤ ꯂꯩꯇꯦ꯫ ꯀꯔꯤꯒꯨꯝꯕ ꯀꯥꯟꯗ ꯃꯇꯝ ꯆꯥꯅ ꯑꯣꯊꯣꯔꯤꯇꯤꯅ ꯍꯦꯛ ꯇꯧꯕꯤꯍꯧꯗ꯭ꯔꯗꯤ ꯄꯦꯟꯗꯕꯒꯤ ꯈꯣꯟꯖꯦꯜꯁꯦ ꯈꯔ ꯍꯧꯅ ꯑꯃꯨꯛ ꯊꯣꯛꯂꯛꯏ꯫ ꯑꯗꯣ ꯑꯩꯒꯤ ꯀꯔꯤꯒꯤ ꯔꯤꯂꯤꯐꯀꯤ ꯀꯔꯤꯒꯤ ꯔꯦꯁꯄꯣꯟꯁꯀꯤ ꯀꯔꯤꯒꯤ ꯃꯔꯨꯑꯣꯏꯅ ꯃꯤꯁꯤꯡ ꯊꯣꯛꯄ ꯌꯥꯗꯕ, ꯊꯣꯛꯄ ꯌꯥꯗꯗꯅ ꯂꯩꯕ, ꯇꯉꯥꯏ ꯐꯗꯅ ꯊꯣꯛꯇꯕꯗꯤ ꯌꯥꯗꯅ ꯊꯣꯛꯇꯤ ꯊꯣꯛꯂꯛꯑꯕ ꯂꯩꯐꯝ ꯆꯥꯐꯝ ꯍꯥꯏꯔꯀꯥꯟꯗ, ꯑꯣꯖꯥ ꯖꯣꯇꯤꯟ, ꯏꯍꯥꯟ ꯍꯥꯟꯕ ꯑꯣꯄꯅꯤꯡ ꯔꯤꯃꯥꯔꯛꯁ ꯉꯁꯤꯒꯤ ꯇꯣꯄꯤꯛꯁꯤꯒꯤ ꯐ꯭ꯂꯗ ꯍꯥꯏꯔꯀꯥꯟꯗ ꯔꯦꯁꯄꯣꯟꯁ ꯑꯦꯟ ꯔꯤꯂꯤꯐ ꯀꯃꯥꯏ ꯎꯕꯤ, ꯀꯃꯥꯏꯅ ꯊꯝꯕꯤꯅꯤ? ꯍꯥꯏꯖꯒꯦ꯫ ꯑꯗꯨꯒ ꯀꯩꯅꯣꯅꯤ, ꯑꯩꯅꯁꯨ ꯃꯦꯇꯔꯤꯌꯦꯜ ꯃꯌꯥꯝꯁꯨ ꯊꯧꯔꯥꯡ ꯇꯧꯔ ꯄꯨꯖꯔꯛꯑꯦ꯫ ꯃꯁꯤ ꯑꯩꯈꯣꯏꯅ ꯑꯃꯗ ꯑꯃꯗ ꯇꯥꯏꯅꯕ ꯉꯥꯛꯇ ꯅꯠꯇꯕꯤꯗ, ꯑꯩꯅ ꯁꯨꯝ ꯈꯟꯖꯕꯗ, ꯍꯧꯖꯤꯛꯐꯥꯎꯗ ꯏꯁꯤꯡ ꯊꯨꯝꯖꯤꯜꯂꯛꯄ, ꯑꯗꯨꯝ ꯈꯪꯊꯨꯝ ꯊꯨꯝꯃꯛꯄꯗꯤ ꯅꯠꯇꯦ꯫ ꯑꯗꯣ ꯗꯤꯄꯥꯔꯠꯃꯦꯟꯒꯤ ꯃꯔꯨꯑꯣꯏꯕ ꯊꯧꯗꯥꯡ ꯂꯧꯔꯤꯕ ꯃꯤꯁꯤꯡꯁꯤ ꯈꯔ ꯄ꯭ꯔꯣꯑꯦꯛꯇꯤꯞ ꯑꯣꯏꯕꯁꯨ ꯋꯥꯠꯂꯦ꯫ ꯑꯗꯨꯒ ꯍꯧꯖꯤꯛꯐꯥꯎꯗ ꯑꯩꯈꯣꯏꯗ ꯔꯤꯂꯤꯐ ꯀꯦꯝꯞꯀꯤ, ꯑꯗꯨꯒ ꯔꯤꯂꯤꯐ ꯃꯦꯇꯔꯤꯌꯦꯜ ꯅꯠꯇ꯭ꯔꯒꯅ ꯑꯊꯣꯔꯤꯇꯤꯁ ꯂꯥꯛꯄꯁꯨ ꯑꯃꯠꯇ ꯎꯗꯦ꯫ ꯏꯁꯤꯡꯗꯤ ꯇꯣꯇꯦꯂꯤ ꯐ꯭ꯂꯗꯦꯗꯅꯦ, ꯏꯚꯟ ꯈ꯭ꯋꯥꯡ ꯌꯧꯔꯦ, ꯏꯚꯟ ꯊꯕꯥꯛ ꯌꯧꯕ ꯌꯥꯎꯕ ꯖꯒꯥꯁꯨ ꯌꯥꯎꯋꯦ꯫ ꯑꯗꯣ ꯍꯧꯖꯤꯛꯁꯤꯁꯨ ꯊꯣꯛꯂꯛꯏꯁꯨ ꯏꯆꯥꯅꯨꯄꯥꯅ ꯄꯣꯔꯒꯅꯤ ꯊꯥꯡꯗꯣꯔꯛꯏꯁꯦ, ꯈꯣꯡꯒ꯭ꯔꯥꯎ ꯁꯣꯠꯇꯅꯕ꯫ ꯑꯦꯅꯤꯋꯦ, ꯑꯗꯣ ꯑꯩꯈꯣꯏꯅ ꯑꯃꯒ ꯑꯃꯒ ꯑꯩꯈꯣꯏꯒꯤ ꯍꯧꯖꯤꯛ ꯍꯨꯟꯅꯔꯒꯨꯝꯁꯤ꯫ ꯍꯨꯟꯅꯕ ꯅꯠꯇꯕꯤꯗ, ꯑꯩꯅ ꯗꯤꯄꯥꯔꯠꯃꯦꯟ ꯑꯍꯣꯕꯗꯨꯗꯤ ꯈꯪꯗꯣꯛꯁꯦ ꯍꯥꯏꯕꯅꯤ꯫ ꯌꯦꯁ, ꯃꯨꯟꯅꯕꯗꯤ ꯅꯠꯇꯦ, ꯃꯥꯅꯦ꯫ ꯑꯍꯣꯕꯗꯨꯗꯤ ꯈꯪꯗꯣꯛꯁꯦ꯫ ꯑꯍꯣꯕꯗꯨꯁꯨ ꯑꯩ ꯄꯨꯊꯣꯛꯆꯔꯛꯀꯦ꯫ ꯑꯗꯨꯅ ꯁꯨꯃꯥꯏꯅ ꯏꯍꯥꯟ ꯍꯥꯟꯅ ꯑꯩꯅ ꯁꯨꯝ ꯌꯦꯡꯖꯕꯗ, ꯏꯁꯤꯡꯁꯦ ꯌꯥꯝ ꯇꯣꯏꯅꯁꯨ ꯆꯥꯎꯔꯦ꯫ ꯑꯗꯨ ꯅꯨꯡꯁꯨ ꯌꯥꯝ ꯅꯨꯡꯉꯥꯏꯇꯦ꯫ ꯑꯗꯨꯒ ꯁꯤꯅ ꯃꯔꯝ ꯑꯣꯏꯔꯒ ꯂꯥꯏꯔꯕ ꯄ꯭ꯔꯖꯥꯁꯤꯡ ꯀꯔꯤꯁꯤ, ꯀꯃꯟ ꯄꯤꯄꯜꯁꯤ ꯌꯥꯝ ꯋꯥꯏ, ꯏꯅꯥꯛ ꯈꯨꯟꯕꯁꯨ ꯑꯗꯨꯝ ꯋꯥꯏ, ꯂꯣꯏꯅꯃꯛ ꯋꯥꯕ ꯉꯥꯛꯇꯅꯤ꯫ ꯑꯗꯣ ꯃꯔꯨꯑꯣꯏꯅ ꯑꯩꯅ ꯁꯨꯝ ꯊꯤꯖꯤꯟꯖꯕꯗ, ꯃꯁꯤ ꯄꯕ꯭ꯂꯤꯛꯇꯁꯨ ꯈꯤꯇꯪ ꯈꯪꯍꯟꯅꯤꯡꯕ ꯏꯟꯐꯣꯔꯃꯦꯁꯟ, ꯏꯚꯟ ꯂꯣꯛꯇꯥꯛ ꯄ꯭ꯔꯣꯖꯦꯛꯀꯤ ꯃꯇꯥꯡꯗ ꯑꯩ ꯆꯥꯎꯔꯥꯛꯄ ꯑꯃ ꯍꯥꯏꯂꯥꯏꯠ ꯇꯧꯖꯒꯦ꯫ ꯏꯊꯥꯏ ꯕꯦꯔꯦꯖ, ꯁꯤꯒꯤ ꯋꯥꯇꯔ ꯂꯦꯚꯦꯜꯁꯦ ꯑꯦꯁ ꯐꯥꯔ ꯑꯦꯁ ꯑꯦꯒ꯭ꯔꯤꯃꯦꯟ ꯂꯩꯔꯝꯃꯦꯕ꯫ ꯁꯤꯒꯤ ꯑꯦꯒ꯭ꯔꯤꯃꯦꯟꯁꯦ ꯌꯥꯝ ꯍꯥꯏ ꯑꯊꯣꯔꯤꯇꯤ ꯑꯣꯏꯕ ꯃꯤ ꯑꯃ ꯑꯩ ꯀꯟꯅ ꯉꯔꯥꯡ ꯅꯍꯥꯟꯗꯩ ꯅꯩꯅꯔꯒ ꯃꯁꯤ ꯀꯃꯥꯏꯅ ꯇꯧꯁꯤꯒꯦ ꯋꯥꯔꯤ ꯁꯥꯟꯅꯕ ꯃꯇꯝꯗ Central Electricity Authority and the Central Water Commissionꯒꯤ ꯃꯣꯏꯒꯤ ꯑꯦꯒ꯭ꯔꯤꯃꯦꯟ ꯂꯩꯖꯔꯝꯃꯦꯕ꯫ ꯁꯤꯒꯤ ꯑꯦꯒ꯭ꯔꯤꯃꯦꯟꯁꯦ ꯐꯨꯜ ꯔꯤꯖꯔꯚꯔ ꯂꯦꯚꯦꯜꯗ 768.5 ꯃꯤꯇꯔꯁꯦ ꯁꯤꯐꯥꯎꯗꯤ ꯃꯦꯛꯁꯤꯃꯝ ꯊꯝꯒꯗꯕꯅꯤ ꯍꯥꯏ꯫ ꯑꯗꯨ ꯁꯤꯒꯤ ꯍꯦꯛ ꯌꯧꯔꯛꯄ ꯃꯇꯝꯗ ꯍꯧꯖꯤꯛꯀꯤ ꯁꯇꯔꯁꯤꯡꯁꯦ ꯂꯣꯏꯅꯃꯛ ꯁꯣ ꯅꯥꯎ ꯑꯞꯁ꯭ꯇ꯭ꯔꯤꯝꯒꯤ ꯑꯣꯏꯔꯝꯅꯤꯀꯣ ꯍꯧꯖꯤꯛ ꯊꯝꯕꯤꯔꯤꯗꯣ, ꯃꯥꯅꯦ, ꯑꯞꯁ꯭ꯇ꯭ꯔꯤꯝ, ꯃꯥꯅꯦ꯫ ꯗꯥꯎꯟꯁ꯭ꯇ꯭ꯔꯤꯝ꯫ ꯍꯣꯏ, ꯑꯗꯨ ꯉꯁꯥꯏ ꯄꯥꯋꯔ ꯖꯦꯅꯦꯔꯦꯁꯟꯁꯦ ꯃꯣꯏꯅ ꯁꯨꯡꯅꯕ ꯍꯣꯠꯅꯗꯅ ꯏꯁꯤꯡꯁꯦ ꯌꯥꯔꯤꯈꯩ ꯐꯥꯖꯤꯟꯅꯕꯁꯨ ꯍꯣꯠꯅꯩ ꯃꯣꯏꯅ꯫ ꯑꯗꯨꯅ ꯁꯤꯒꯤ ꯃꯔꯝꯁꯦ ꯆꯍꯤꯒꯤ ꯑꯣꯏꯕ ꯖꯦꯅꯦꯔꯦꯁꯟꯁꯦ 448 ꯃꯤꯂꯤꯌꯟ ꯌꯨꯅꯤꯠ ꯁꯤꯐꯥꯎꯗ ꯂꯩꯒꯗꯕꯅꯤ ꯍꯥꯏ꯫ ꯑꯗꯨ ꯃꯣꯏꯅ ꯍꯦꯟꯅ ꯁꯨꯡꯅꯤꯡꯕꯅ ꯃꯔꯝ ꯑꯣꯏꯔꯒ ꯏꯁꯤꯡꯁꯦ ꯐꯥꯖꯤꯜꯂꯒ ꯊꯝꯕꯒꯤ ꯄꯣꯠ ꯑꯃꯁꯨ ꯁꯨꯝ ꯎꯕ ꯐꯪꯉꯦ ꯍꯥꯏꯗꯅ ꯑꯦꯛꯁꯄꯔꯠꯁꯤꯡꯅ ꯍꯥꯏꯔꯛꯄ ꯀꯩꯅꯣꯅꯤ꯫ ꯑꯗꯨꯅ ꯃꯔꯝ ꯑꯣꯏꯔꯒ ꯃꯁꯤ ꯑꯩꯈꯣꯏꯅ ꯁꯨꯝ ꯈꯟꯖꯕꯗ ꯗꯤꯄꯥꯔꯠꯃꯦꯟꯒꯤ ꯀꯣꯑꯣꯔꯗꯤꯅꯦꯁꯟꯁꯦ ꯀꯌꯥꯝ ꯋꯥꯠꯀꯦꯗ, ꯃꯗꯨꯗꯒꯤ ꯋꯥꯇꯔ ꯔꯤꯁꯣꯔꯁ ꯗꯤꯄꯥꯔꯠꯃꯦꯟ ꯂꯩꯖꯔꯦ, ꯑꯗꯨꯒ ꯂꯣꯛꯇꯥꯛ ꯗꯤꯕꯂꯞꯃꯦꯟ ꯑꯣꯊꯣꯔꯤꯇꯤꯁꯨ ꯋꯥꯟ ꯑꯣꯐ the ꯀꯩꯅꯣꯅꯦ꯫ ꯑꯗꯨꯒ then ꯃꯁꯤꯗ ꯌꯦꯡꯁꯤꯟꯗꯨꯅ ꯂꯩꯒꯗꯕ ꯑꯣꯔꯒꯅꯥꯏꯖꯦꯁꯟ ꯑꯗꯨꯒ ꯒꯚꯔꯟꯃꯦꯟꯠꯀꯤ ꯗꯤꯄꯥꯔꯠꯃꯦꯟꯠꯁꯤꯡ ꯍꯥꯏꯇꯥꯔꯦ꯫ ꯑꯗꯨ ꯃꯁꯤꯅ ꯃꯔꯝ ꯑꯣꯏꯔꯒ ꯑꯩꯈꯣꯏꯁꯤ ꯈꯔ ꯈꯔ ꯑꯗꯨꯝ ꯗꯤꯄꯥꯔꯠꯃꯦꯟꯠꯀꯤ ꯃꯤꯁꯤꯡꯁꯤꯁꯨ ꯑꯁꯣꯏꯕꯁꯨ ꯑꯗꯨꯝ ꯎꯏ꯫ ꯑꯗꯨꯒ ꯑꯩꯅꯁꯨ ꯑꯦꯁ ꯐꯥꯔ ꯑꯦꯁ ꯑꯩꯅ ꯌꯦꯡꯖꯕꯗꯗꯤ ꯍꯧꯖꯤꯛꯐꯥꯎꯗ ꯉꯁꯤ ꯍꯨꯝꯅꯤ ꯃꯔꯤꯅꯤꯁꯤꯗ ꯑꯦꯅꯤ ꯗꯤꯄꯥꯔꯠꯃꯦꯟꯠꯀꯤ ꯃꯤꯁꯤꯡ, ꯑꯗꯨ ꯒꯚꯔꯟꯃꯦꯟꯠꯀꯤ ꯑꯣꯊꯣꯔꯤꯇꯤꯁꯤꯡ ꯍꯟꯅ ꯁꯨꯛꯌꯦꯡ ꯌꯦꯡꯈꯤꯗ꯭ꯔꯕꯅꯤ꯫ ꯑꯩꯈꯣꯏꯅ ꯁꯨꯝ ꯌꯦꯡꯖꯕꯗ MLA ꯃꯤꯅꯤꯁꯇꯔꯅ ꯁꯦ ꯃꯦꯁꯤꯟ ꯄꯥꯏꯔꯒ ꯊꯧꯔꯒ ꯅꯨꯡꯗꯥꯡꯗ ꯇꯧ, ꯑꯗꯨ ꯅꯠꯇꯦꯕ ꯑꯩꯈꯣꯏꯅ ꯄꯥꯝꯃꯤꯁꯦ꯫ ꯑꯣꯜ ꯗꯤꯄꯥꯔꯠꯃꯦꯟꯠꯀꯤ ꯃꯤꯁꯤꯡꯁꯤꯅ ꯀꯥꯏꯗ ꯂꯩꯔꯤꯒꯦ, ꯀꯔꯤ ꯇꯧꯁꯤꯒꯦ, ꯑꯗꯒꯤ ꯗꯤꯁꯇ꯭ꯔꯤꯛ ꯗꯤꯄꯨꯇꯤ ꯀꯃꯤꯁꯅꯔꯁꯤꯡ ꯃꯥꯏ ꯃꯥꯒꯤ ꯗꯤꯁꯇ꯭ꯔꯤꯛꯀꯤ ꯂꯩꯔꯤꯕꯅꯤ꯫ ꯉꯁꯤꯐꯥꯎ ꯑꯦꯖꯦꯟꯁꯤ ꯑꯃꯠꯇꯅ ꯑꯩꯈꯣꯏꯗ, ꯑꯩ ꯏꯁꯥꯃꯛ ꯀ꯭ꯂꯕꯀꯤꯁꯨ ꯀꯟꯚꯤꯅꯔ ꯑꯣꯏꯖꯕꯅꯦ꯫ ꯑꯦꯖꯦꯟꯁꯤ ꯑꯃꯅ ꯑꯩꯈꯣꯏꯗ ꯀꯔꯤ ꯍꯦꯜꯞ ꯗꯔꯀꯥꯔ ꯑꯣꯏ, ꯑꯗꯒꯤ ꯑꯇꯣꯞ ꯑꯇꯣꯞꯄ ꯗꯤꯄꯥꯔꯠꯃꯦꯟꯠ ꯃꯌꯥꯝꯅ ꯉꯁꯤꯐꯥꯎꯗ, ꯑꯗꯨꯅꯅꯦ ꯑꯩꯅ ꯁꯨꯝ ꯈꯟꯕꯗ ꯃꯅꯤꯄꯨꯔꯁꯤꯕꯨ ꯁꯔꯀꯥꯔꯒ ꯆꯂꯥꯏꯔꯤꯕ ꯖꯥꯠꯂꯥꯒ ꯍꯥꯏꯕꯒꯤ ꯀꯣꯏꯁꯟ ꯑꯃ ꯏꯁꯥ ꯏꯇꯣꯝꯇ ꯍꯪꯖꯕ ꯂꯩꯌꯦ꯫ ꯑꯗꯨꯅ ꯃꯁꯤꯗ ꯑꯩꯈꯣꯏꯅ ꯌꯥꯝ ꯄꯦꯟꯕ ꯄꯦꯟꯗꯕ, ꯀ꯭ꯔꯤꯇꯤꯁꯥꯏꯖ ꯇꯧꯕꯒꯤ ꯋꯥꯔꯤ ꯅꯠꯇꯕ꯫ ꯑꯗꯨꯅ ꯑꯩꯅ ꯁꯨꯝ ꯈꯟꯖꯕꯗ ꯑꯦꯛꯁꯄꯔꯠꯁꯤꯡꯒꯤ ꯃꯣꯠꯁꯨ ꯂꯧꯕꯤꯔꯒ ꯍꯧꯖꯤꯛ ꯁꯦꯝꯃꯛꯏꯕ ꯁꯥꯔꯛꯏꯁꯦ ꯑꯩꯈꯣꯏꯁꯨ ꯎꯖꯩ꯫ ꯎꯕꯁꯤꯗ ꯊꯕꯛꯁꯤ ꯏꯂꯣꯏ ꯂꯣꯏꯁꯤꯟꯗꯕ ꯍꯥꯏꯇꯥꯔꯦ꯫ ꯑꯩꯈꯣꯏꯒꯤ ꯏꯚꯟ ꯇꯨꯔꯦꯟ ꯃꯄꯥꯟ ꯈꯥꯔꯒꯁꯨ ꯑꯗꯨꯝ ꯀꯩ ꯍꯥꯏꯇꯥꯔꯦ, ꯊꯤꯀꯥ ꯃꯨꯟꯅꯕꯒꯤ ꯋꯥꯔꯤ ꯑꯣꯏꯅ ꯇꯧꯔꯒ ꯂꯣꯏꯁꯤꯟꯗꯗꯅ ꯏꯟꯀꯝꯄ꯭ꯂꯤꯠ ꯖꯣꯕ ꯉꯥꯛꯇꯅꯦꯕ ꯍꯧꯖꯤꯛꯐꯥꯎꯗ ꯂꯩꯕꯁꯦ, ꯑꯩꯅ ꯁꯨꯝ ꯌꯦꯡꯖꯕꯗ꯫ ꯑꯗꯨꯅ ꯑꯩ ꯋꯥꯈꯜꯗꯗꯤ ꯊꯕꯛ ꯇꯧꯕꯤꯔꯤꯕ, ꯇꯧꯅꯦꯅ ꯊꯣꯛꯄꯤꯔꯛꯏꯕ, ꯑꯗꯒꯤ ꯏꯚꯟ ꯚꯣꯠ ꯀꯥꯕꯤꯔꯤꯕ ꯅꯠꯇ꯭ꯔꯒꯅ ꯗꯤꯄꯥꯔꯠꯃꯦꯟꯒꯤ ꯇꯣꯂꯣꯞ ꯆꯥꯎꯅ ꯆꯥꯔꯤꯕ ꯏꯆꯤꯟ ꯏꯅꯥꯎꯁꯤꯡ, ꯑꯩ ꯋꯥꯈꯜꯗꯗꯤ ꯍꯧꯖꯤꯛꯐꯥꯎꯒꯤ ꯂꯦꯚꯦꯜꯗꯗꯤ ꯗꯤꯄꯥꯔꯠꯃꯦꯟꯒꯤ ꯑꯊꯣꯔꯤꯇꯤ ꯑꯣꯏꯔꯤꯕ ꯏꯃꯨꯡ ꯃꯅꯨꯡꯒꯗꯣ ꯑꯩꯗꯤ ꯈꯔ ꯏꯀꯥꯏꯕ ꯈꯪꯗ꯭ꯔꯒꯗꯤ ꯈꯪꯗ꯭ꯔꯦ, ꯌꯥꯝ ꯏꯀꯥꯏꯅꯤꯡꯉꯥꯏ ꯑꯣꯏ ꯀꯥꯏꯅ ꯑꯩ ꯍꯥꯏꯖꯅꯤꯡꯉꯤ꯫ ꯑꯗꯨꯒ ꯑꯩꯅ ꯁꯨꯝ ꯈꯟꯖꯕꯗ ꯍꯧꯖꯤꯛꯁꯤ ꯃꯔꯨꯑꯣꯏꯅ ꯏꯚꯟ ꯑꯩꯒꯤ ꯌꯨꯝꯗꯁꯨ ꯑꯗꯨꯝ ꯃꯤ ꯑꯗꯨꯝ ꯂꯩꯔꯤꯅꯦ ꯍꯧꯖꯤꯛꯁꯦ꯫ ꯀꯔꯤꯒꯤꯅꯣꯗ ꯉꯁꯥꯏꯒꯤ ꯏꯁꯤꯡꯒꯤ ꯄ꯭ꯔꯣꯕ꯭ꯂꯦꯝ ꯂꯩꯕ, ꯑꯩꯒꯤꯅ ꯏꯁꯤꯡ ꯇꯦꯡꯀꯔꯁꯤꯡꯗꯣ ꯁꯦꯐ ꯑꯣꯏꯔ ꯈꯔ ꯋꯥꯡꯅ ꯊꯝꯍꯧꯕꯒꯤ꯫ ꯑꯣꯖꯥ ꯖꯣꯇꯤꯟ, ꯂꯣꯀꯦꯁꯟ ꯆꯞ ꯆꯥꯕꯁꯤ ꯌꯨꯝꯒꯤ ꯑꯩꯗꯤ ꯀꯣꯡꯄꯥꯜ ꯀꯣꯡꯈꯥꯝ ꯂꯩꯀꯥꯏ, ꯇꯤꯚꯤ ꯗꯨꯔꯗꯔꯁꯟ ꯀꯦꯟꯗ꯭ꯔꯒꯤ ꯍꯦꯛ ꯃꯃꯥꯡ ꯏꯅꯛ ꯅꯛꯑꯦ, ꯁꯦꯀ꯭ꯔꯦꯠ ꯍꯥꯔꯠ ꯁ꯭ꯀꯨꯜꯗꯨꯒ ꯑꯩꯒ ꯑꯣꯖꯥ ꯌꯨꯝꯗ ꯅꯠꯇꯅ ꯊꯪꯅꯕ ꯈꯣꯠꯅꯕ ꯂꯣꯏ ꯊꯨꯝꯃꯦ? ꯂꯣꯏ ꯊꯨꯝꯈ꯭ꯔꯦ꯫ ꯂꯣꯏ ꯊꯨꯝꯃꯦ꯫ ꯑꯉꯛꯄ ꯐꯪꯅ ꯋꯥꯅꯩ꯫ ꯑꯗꯨꯒ ꯑꯣꯖꯥ ꯀꯟꯚꯦꯅꯔ, ꯀ꯭ꯂꯕꯀꯤ ꯀꯟꯚꯦꯅꯔ, ꯀ꯭ꯂꯕꯇꯨꯝꯇꯪꯒ ꯃꯃꯤꯡ ꯌꯨꯅꯤꯇꯤ ꯀ꯭ꯂꯕ꯫ ꯌꯨꯅꯤꯇꯤ ꯀ꯭ꯂꯕ꯫ ꯀꯣꯡꯈꯥꯝ ꯂꯩꯀꯥꯏ꯫ ꯀ꯭ꯂꯕ꯫ ꯌꯥꯝ ꯐꯖꯕ ꯃꯤꯡꯅꯤ꯫ ꯍꯣꯏ, ꯑꯗꯨꯒ ꯌꯨꯅꯤꯇꯤꯗ ꯌꯨꯝꯐꯝ ꯑꯣꯏꯕ꯫ ꯑꯗꯨ ꯍꯧꯖꯤꯛꯐꯥꯎꯗ ꯑꯩꯅ ꯁꯨꯝ ꯌꯦꯡꯖꯕꯗ, ꯑꯩꯈꯣꯏꯒꯤ ꯁꯨꯝ ꯇꯧꯍꯟꯖꯅꯤꯡꯕ ꯍꯥꯏꯇꯥꯔꯦ꯫ ꯑꯩꯈꯣꯏꯒꯤ ꯃꯁꯤ ꯁꯝꯅ ꯍꯥꯏꯔꯕꯗ ꯁꯔꯀꯥꯔꯗ ꯉꯥꯛꯇ ꯇꯥꯏꯅꯕ, ꯀ꯭ꯔꯤꯇꯤꯁꯥꯏꯖ ꯇꯧꯕꯒꯤ ꯋꯥꯔꯤ ꯅꯠꯇꯕꯤꯗ, ꯑꯋꯥ ꯑꯅꯥꯁꯤ ꯁꯔꯀꯥꯔ ꯑꯃ ꯂꯩꯔꯤꯅ, ꯑꯩ ꯗꯤꯁꯤꯅꯤꯅ, ꯅꯠꯇ꯭ꯔꯒꯅ ꯑꯩ ꯋꯥꯇꯔ ꯔꯤꯁꯣꯔꯁꯦꯁꯀꯤ ꯗꯤꯄꯥꯔꯠꯃꯦꯟ ꯃꯤꯅꯤꯅ, ꯇꯣꯉꯥꯟ ꯇꯣꯉꯥꯟꯕ ꯕꯤꯚꯥꯒ ꯃꯌꯥꯝꯁꯤꯅꯒ ꯈꯤꯇꯪ ꯆꯠ ꯆꯠꯇꯅ ꯍꯪꯕꯤꯕ, ꯅꯠꯇ꯭ꯔꯒꯅ ꯀꯣꯑꯣꯔꯗꯤꯅꯦꯁꯟ ꯇꯧꯕꯤꯔꯒ ꯑꯋꯥ ꯑꯅꯥ ꯇꯥꯔꯤꯕ ꯃꯌꯥꯝ, ꯏꯚꯟ ꯁꯤ ꯑꯅꯥ ꯑꯌꯦꯛ ꯌꯥꯎꯏ꯫ ꯍꯧꯖꯤꯛ ꯑꯩꯅ ꯈ꯭ꯋꯥꯏꯗꯒꯤ ꯅꯨꯡꯉꯥꯏꯇꯕꯁꯤ, ꯑꯦꯛꯖꯥꯝꯄꯜ ꯑꯃ ꯄꯤꯕꯗ, ꯑꯩꯈꯣꯏꯒꯤ ꯀꯤꯗꯅꯤꯒꯤ ꯗꯥꯏꯂꯥꯏꯁꯤꯁ ꯇꯧꯕ ꯃꯤꯁꯦ, ꯁꯤ ꯗꯥꯏꯂꯥꯏꯁꯤꯁ ꯇꯧꯒꯗꯕ ꯅꯨꯃꯤꯠꯁꯤꯗ ꯏꯁꯤꯡ ꯂꯣꯏ ꯊꯨꯝꯖꯤꯟꯈꯤꯗꯅ ꯗꯥꯏꯂꯥꯏꯁꯤꯁ ꯇꯧꯍꯧꯗ꯭ꯔꯕꯅꯦꯕ꯫ ꯑꯗꯨꯅ ꯀꯌꯥꯝ ꯋꯥꯔꯝꯒꯅꯤ? ꯑꯗꯨꯒꯨꯝꯕ ꯑꯋꯥ ꯑꯅꯥ ꯂꯩꯕ ꯃꯤ ꯃꯌꯥꯝ ꯂꯩꯕꯅꯤꯅ, ꯏꯚꯟ ꯑꯩꯒꯤꯗꯤ ꯅꯛꯁꯨ ꯅꯛꯅꯔꯦ, ꯖꯦꯅꯤꯝꯁꯇ ꯑꯅꯥꯕ ꯃꯌꯥꯝ ꯍꯣꯟꯗꯣꯛꯄꯒꯤ ꯖꯦꯅꯤꯝꯁꯁꯨ ꯇꯤꯚꯤꯗ ꯌꯥꯗ꯭ꯔꯦ꯫ ꯑꯗꯨꯃꯥꯏꯅ ꯇꯧꯗꯅ ꯂꯩꯕꯁꯤꯗ ꯈꯔ ꯗꯤꯄꯥꯔꯠꯃꯦꯟꯒꯤ ꯊꯕꯛ ꯇꯧꯕꯤꯔꯤꯕ ꯏꯆꯤꯟ ꯏꯅꯥꯎꯁꯤꯡ ꯈꯤꯇꯪ ꯄ꯭ꯔꯣꯑꯦꯛꯇꯤꯚ ꯑꯣꯏꯍꯟꯅꯤꯡꯉꯤ꯫ ꯑꯗꯨꯒ ꯌꯥꯝꯅ ꯀ꯭ꯂꯕ ꯁꯪꯁꯊꯥꯟ ꯂꯩꯔꯤꯕ, ꯃꯩꯔꯥ ꯄꯥꯏꯕꯤ ꯂꯩꯔꯤꯕ ꯑꯣꯔꯒꯅꯥꯏꯖꯦꯁꯟ ꯃꯌꯥꯝꯒ ꯈꯤꯇꯪ ꯁꯝꯅꯔꯒ ꯂꯩꯀꯥꯏꯒꯤ ꯁꯤꯡꯂꯨꯞꯀꯤꯁꯨ ꯑꯗꯨꯝ ꯂꯩꯖꯔꯤꯀꯣ꯫ ꯑꯗꯨꯃꯥꯏꯅ ꯇꯧꯗꯅ ꯑꯋꯥ ꯑꯅꯥꯁꯤꯡꯁꯤꯗ ꯈꯤꯇꯪ ꯌꯦꯡꯕꯤꯔꯒꯗꯤ ꯄ꯭ꯔꯖꯥ ꯌꯥꯝ ꯍꯔꯥꯎꯒꯅꯦꯅ ꯈꯜꯂꯦ꯫ ꯂꯣꯀꯦꯜ ꯏꯟꯚꯣꯜꯚꯃꯦꯟꯠꯅꯤ, ꯏꯁꯝ ꯁꯝꯅ ꯍꯥꯏꯔꯀꯥꯟꯗ ꯂꯣꯀꯦꯜꯁꯤ, ꯂꯣꯀꯦꯜ ꯀ꯭ꯂꯕꯁꯤꯡ ꯀꯔꯤꯁꯤꯡ ꯌꯥꯝ ꯑꯦꯛꯇꯤꯚꯂꯤ ꯑꯩꯈꯣꯏꯒꯤ ꯁꯣꯁꯥꯏꯇꯤꯁꯤꯒꯤ ꯌꯥꯝ ꯅꯨꯡꯉꯥꯏꯕ ꯆꯠꯅꯕꯤ ꯍꯥꯏꯇꯥꯔꯦ꯫ ꯁꯣ ꯑꯦꯅꯤ ꯗꯤꯄꯥꯔꯠꯃꯦꯟꯅ ꯅꯠꯇ꯭ꯔꯒꯅ ꯒꯣꯔꯃꯦꯟꯒꯤ ꯁꯥꯏꯠꯇꯒꯤ ꯀꯩꯅꯣꯝꯃ ꯊꯕꯛ ꯑꯃ ꯄꯥꯏꯈꯠꯀꯦꯁꯦ ꯀꯩꯁꯨ ꯂꯨꯅꯤꯡꯉꯥꯏ ꯂꯩꯇꯦ꯫ ꯍꯥꯟꯅ ꯂꯩꯖꯔꯤꯕ ꯀ꯭ꯂꯕꯁꯤꯡ ꯀꯔꯤꯁꯤꯡ, ꯑꯗꯨꯒ ꯏꯚꯟ ꯃꯩꯔꯥ ꯄꯥꯏꯕꯤ ꯍꯥꯏꯔꯀꯥꯟꯗ ꯏꯃꯥ ꯏꯕꯦꯟꯁꯤꯡꯐꯥꯎ ꯂꯣꯏ ꯏꯟꯚꯣꯜꯚ ꯇꯧꯕ ꯌꯥꯗꯣꯏꯅꯤ, ꯚꯣꯂꯨꯟꯇꯔꯤ ꯂꯣꯏ ꯊꯣꯛꯂꯛꯀꯗꯣꯏꯅꯤ꯫ ꯍꯧꯕꯤꯔꯨꯕ ꯑꯃꯗꯤ ꯆꯪꯉꯤ, ꯍꯧꯔꯨꯗ꯭ꯔꯗꯤ ꯏꯁꯝ ꯁꯝꯅ ꯍꯥꯏ ꯀꯅꯥꯝ ꯊꯣꯛꯂꯛꯇꯕ ꯑꯦꯔꯤꯌꯥꯗꯨꯅꯤ꯫ ꯑꯣꯖꯥ ꯖꯣꯇꯤꯟ, ꯑꯩꯅ ꯑꯝꯇꯪꯒ ꯈꯪꯅꯤꯡꯕꯁꯦ, ꯑꯣꯖꯥ ꯖꯣꯇꯤꯟ, ꯃꯔꯨꯑꯣꯏꯅ ꯉꯔꯥꯡ ꯐꯥꯎꯒꯤ ꯔꯤꯄꯣꯔꯠꯇ 19,000 ꯃꯤ ꯃꯁꯤꯒꯤ ꯏꯁꯤꯡꯁꯤꯅ ꯃꯔꯝ ꯑꯣꯏꯔꯀꯥꯟꯗ ꯁꯣꯛꯍꯜꯂꯦ ꯍꯥꯏꯕꯅꯤ, ꯑꯗꯨꯒ 31 ꯔꯤꯂꯤꯐ ꯀꯦꯝꯞ ꯍꯥꯏꯕꯅꯤ꯫ ꯑꯣꯖꯥ, ꯅꯍꯥꯟ ꯍꯩꯀ꯭ꯔꯨ ꯃꯈꯣꯡ ꯀꯥꯏꯕ ꯏꯁꯤꯡ ꯍꯥꯆꯤꯜꯂꯛꯄ ꯍꯧꯖꯤꯛꯀꯤ ꯀꯣꯡꯄꯥꯜ ꯀꯣꯡꯈꯥꯝ ꯂꯩꯀꯥꯏ ꯑꯦꯔꯤꯌꯥ ꯑꯗꯨꯋꯥꯏ ꯑꯅꯛꯄꯗ ꯏꯁꯥ ꯏꯁꯥꯅ, ꯑꯣꯖꯥ ꯌꯨꯝꯗꯁꯨ ꯃꯤ ꯂꯩ ꯍꯥꯏꯕꯤꯔꯤꯀꯣ, ꯁꯝꯅ ꯁꯝꯅ ꯍꯥꯏꯔꯀꯥꯟꯗ ꯚꯣꯂꯨꯟꯇꯔꯤꯂꯤ ꯂꯩꯐꯝ ꯆꯥꯐꯝ ꯅꯨꯡꯉꯥꯏꯇ꯭ꯔꯗꯤ ꯂꯥꯛꯑꯣ, ꯂꯩꯃꯤꯟꯅꯁꯤ ꯀꯥꯏꯅ ꯊꯣꯛꯄꯤꯔꯤ, ꯌꯥꯝ ꯊꯤꯅ ꯐꯩ ꯄꯨꯊꯣꯛꯄꯤꯔꯤꯗꯣ꯫ ꯔꯤꯂꯤꯐ ꯀꯦꯝꯞ, ꯑꯣꯊꯣꯔꯤꯇꯤꯅ ꯀꯩꯅ ꯍꯥꯡꯕ ꯔꯤꯂꯤꯐ ꯀꯦꯝꯞ, ꯃꯤ ꯃꯌꯥꯝ ꯂꯩꯕ ꯔꯤꯂꯤꯐ ꯀꯦꯝꯞ, ꯀꯣꯡꯄꯥꯟ ꯑꯦꯔꯤꯌꯥ ꯁ꯭ꯋꯥꯏ, ꯈꯨꯔꯥꯏ ꯑꯦꯔꯤꯌꯥ ꯁ꯭ꯋꯥꯏꯗ ꯎꯕ ꯐꯪꯕꯤꯕ꯭ꯔꯥ ꯁꯤꯅꯤ? ꯍꯧꯖꯤꯛꯐꯥꯎꯒꯤ ꯂꯦꯚꯦꯜꯗꯗꯤ ꯏꯚꯟ ꯔꯤꯂꯤꯐ ꯀꯦꯝꯞ ꯑꯣꯐꯤꯁꯤꯌꯦꯜꯂꯤ ꯗꯤꯄꯥꯔꯠꯃꯦꯟꯅ ꯂꯥꯛꯑꯒ ꯍꯥꯡꯗꯣꯛꯆꯕ ꯅꯠꯇꯦ꯫ ꯑꯩꯈꯣꯏꯒꯤ ꯀ꯭ꯂꯕꯀꯤ ꯁꯦꯀ꯭ꯔꯦꯇꯔꯤꯅꯦ ꯑꯩꯈꯣꯏꯅ ꯇꯧꯔꯒ ꯁ꯭ꯀꯨꯜ ꯑꯃꯗ, ꯆꯤꯡꯉꯥꯝ ꯂꯩꯀꯥꯏ ꯄ꯭ꯔꯥꯏꯃꯥꯔꯤ ꯁ꯭ꯀꯨꯜ ꯑꯅ ꯑꯩꯈꯣꯏ ꯂꯩꯀꯥꯏꯗ ꯂꯩꯕꯅꯦ꯫ ꯁ꯭ꯀꯨꯜꯗꯨꯗ ꯑꯗꯨꯝ ꯈꯪꯍꯧꯗꯅ ꯍꯦꯛꯇ ꯍꯣꯡꯖꯤꯟꯕꯅꯤ꯫ ꯑꯗꯨꯒ ꯍꯧꯖꯤꯛꯐꯥꯎꯒꯤ ꯑꯦꯁ ꯐꯥꯔ ꯑꯦꯁ ꯑꯩꯅ ꯈꯟꯖꯕꯗ, ꯑꯩꯅꯁꯨ ꯅꯨꯡꯇꯤ ꯃꯣꯅꯤꯇꯔ ꯇꯧꯔꯒ ꯑꯗꯨꯝ ꯆꯣꯠꯂ ꯆꯣꯠꯅ ꯑꯗꯨꯝ ꯌꯦꯡꯁꯤꯟꯖꯕ ꯃꯇꯝꯗꯗꯤ, ꯍꯧꯖꯤꯛꯐꯥꯎꯗ ꯗꯤꯄꯥꯔꯠꯃꯦꯟꯗꯒꯤ ꯀꯔꯤꯒꯨꯝꯕ ꯍꯦꯜꯞ ꯑꯝꯇ ꯐꯪꯗ꯭ꯔꯤꯅ ꯈꯜꯂꯦ꯫ ꯑꯗꯨꯒ ꯆꯥꯅꯅ ꯊꯛꯅꯕꯁꯦ ꯑꯋꯥꯕ, ꯗꯨꯀꯥꯟꯁꯨ ꯍꯧꯖꯤꯛꯁꯦ ꯁꯣꯔꯇꯦꯖ ꯑꯣꯏꯔꯛꯄ꯫ ꯍꯧꯖꯤꯛꯀꯤ ꯗꯨꯀꯥꯟꯁꯦ ꯀ꯭ꯌꯨ ꯂꯦꯞꯄꯦ꯫ ꯀꯔꯤ ꯃꯔꯝꯒꯤꯅꯣꯗ ꯃꯁꯤ ꯇꯧꯁꯤꯜꯂꯛꯀꯅꯦꯅ ꯈꯪꯕꯗꯒꯤ ꯑꯩꯒꯤ ꯐꯦꯃꯤꯂꯤꯅ ꯀꯔꯤꯅ ꯇꯧꯔꯒ ꯑꯩꯈꯣꯏꯗꯗꯤ ꯃꯤ ꯄꯨꯟꯐꯝꯁꯨ ꯈꯔ ꯑꯣꯏꯌꯦ ꯑꯩ ꯌꯨꯝꯁꯦ꯫ ꯑꯗꯨꯅ ꯉꯔꯥꯡ ꯅꯍꯥꯟꯁꯦ, ꯅꯍꯥꯟꯃꯛꯁꯦ ꯑꯩꯈꯣꯏ ꯄꯩꯁꯥ ꯈꯔ ꯄꯨꯔꯒ ꯄꯣꯠ ꯆꯩ ꯈꯔ ꯌꯥꯝ ꯂꯩꯍꯧꯋꯦ꯫ ꯍꯥꯏꯗꯤ ꯏꯁ ꯅꯨꯃꯤꯠ 15ꯅꯤ 20ꯅꯤ ꯆꯥꯅꯅꯕꯒꯤꯗꯃꯛꯇ꯫ ꯀꯔꯤ ꯃꯔꯝꯒꯤꯅꯣꯗ ꯑꯩꯒꯤ ꯌꯨꯝꯁꯦ ꯈꯔ ꯃꯤ ꯃꯌꯥꯝ ꯄꯨꯟꯐꯝꯁꯨ ꯑꯣꯏꯕꯅꯤꯅ꯫ ꯑꯗꯨꯅ ꯃꯔꯝ ꯑꯣꯏꯔꯒ ꯑꯩꯅ ꯁꯨꯝ ꯈꯟꯖꯕꯗꯗꯤ, ꯑꯣꯖꯥ ꯁꯔꯠ, ꯏꯚꯟ ꯑꯩꯅ ꯁꯨꯝ ꯌꯦꯡꯖꯕꯗ ꯑꯩꯈꯣꯏꯒꯤ ꯂꯣꯀꯦꯜꯒꯤ ꯁꯤꯒꯤ ꯄ꯭ꯔꯙꯥꯟ ꯂꯩꯔꯤ, ꯑꯗꯒꯤ then member ꯂꯩꯔꯤ, ꯑꯗꯩ ꯖꯤꯂꯥ ꯄꯔꯤꯁꯠ ꯂꯩꯔꯤ, ꯑꯗꯒꯤ MLAꯁꯨ ꯂꯩꯔꯤ꯫ ꯍꯧꯖꯤꯛ MLAꯃꯛꯇꯤ ꯁꯤꯗ꯭ꯔꯤꯕ, ꯑꯩꯈꯣꯏꯁꯦ ꯗꯤꯖꯣꯜꯚ ꯇꯧꯕ ꯅꯠꯇ꯭ꯔꯤꯕꯅꯤꯅꯀꯣ꯫ ꯑꯩ ꯁꯨꯝ ꯆꯠꯂ ꯆꯠꯂꯒ ꯈꯔ ꯌꯦꯡꯍꯟꯅꯤꯡꯕ, ꯑꯗꯒꯤ ꯈꯔ ꯀꯔꯤ ꯀꯔꯤ ꯃꯇꯦꯡ ꯇꯧꯕ ꯌꯥꯕ, ꯑꯩ ꯑꯦꯁ ꯑꯦ ꯒꯚꯔꯟꯃꯦꯟ ꯑꯃ, ꯍꯥꯏꯗꯤ ꯒꯚꯔꯟꯃꯦꯟꯃꯛ ꯂꯩꯇ꯭ꯔꯒꯁꯨ ꯐꯝꯗꯤ ꯃꯨꯠꯇ꯭ꯔꯤꯕꯅꯤꯅ ꯈꯔ ꯌꯦꯡꯍꯟꯖꯅꯤꯡꯉꯤ꯫ ꯑꯗꯨꯒ ꯄ꯭ꯂꯁ ꯍꯧꯖꯤꯛꯐꯥꯎꯗ ꯌꯦꯡꯕꯗ ꯑꯩꯈꯣꯏꯒꯤ ꯂꯩꯀꯥꯏꯗ ꯁꯨꯝ ꯄꯦꯟꯅꯗꯕ ꯃꯌꯥꯝꯁꯤ ꯀꯩꯗꯧꯒꯦꯕꯨ, ꯑꯩꯈꯣꯏ ꯏꯁꯤꯡ ꯍꯥꯖꯤꯜꯂꯛꯄꯁꯤ ꯈꯔꯗ ꯑꯣꯏꯔꯁꯨ ꯈꯤꯇꯪ ꯁꯞꯄꯣꯔꯠ ꯐꯪꯅꯕꯒꯤ ꯀꯣꯡꯕ ꯇꯨꯔꯦꯟꯒꯤꯁꯦ ꯌꯥꯝ ꯀꯟꯅ ꯀꯟꯕꯁꯨ ꯅꯠꯇꯦ, ꯈꯪꯍꯧꯗꯅ ꯂꯥꯛꯄꯁꯨ ꯅꯠꯇꯦ꯫ ꯑꯗꯨꯒ ꯑꯩꯈꯣꯏꯒꯤ ꯈꯔ ꯂꯩꯕꯥꯛꯀ ꯊꯥꯗꯅ ꯈꯣꯠꯇꯅ ꯇꯧꯕꯁꯦ ꯈꯦꯇ꯭ꯔꯤꯒꯥꯎ ꯀꯦꯟꯗ꯭ꯔꯒꯤꯗꯤ ꯑꯩꯈꯣꯏꯒꯤ ꯍꯦꯛ ꯋꯥꯡꯃꯗ ꯂꯩꯕꯅꯤꯅ ꯃꯤꯠꯃꯛꯅ ꯐꯖꯅ ꯎꯏ꯫ ꯑꯗꯨꯒ ꯑꯩꯈꯣꯏꯔꯣꯝꯗꯗꯤ ꯑꯗꯨꯒꯤ ꯄꯣꯠ ꯑꯃ ꯁꯨꯡꯎ ꯎꯈꯤꯗ꯭ꯔꯦ꯫ ꯑꯗꯨꯅ ꯃꯔꯝ ꯑꯣꯏꯔꯒꯁꯨ ꯑꯩꯈꯣꯏꯒꯤ ꯑꯗꯨꯋꯥꯏꯗ ꯂꯩꯔꯤꯕꯁꯤꯡꯁꯦ ꯏꯁꯤꯡꯁꯦ ꯀꯣꯡꯕ ꯇꯨꯔꯦꯟꯗꯒꯤ ꯍꯥꯏꯖꯤꯟꯗꯅ ꯍꯥꯏꯖꯤꯜꯂꯛꯄꯅꯦ꯫ ꯍꯧꯖꯤꯛꯁꯨ ꯀꯟꯅ ꯆꯦꯟꯁꯤꯜꯍꯧꯔꯤ ꯑꯩꯅ ꯊꯣꯛꯂꯛꯄ ꯃꯇꯝꯗꯁꯨ꯫ ꯑꯗꯨꯅ ꯃꯔꯝ ꯑꯣꯏꯔꯒ ꯑꯩꯅ ꯁꯨꯝ ꯈꯟꯖꯕꯗ, ꯚꯣꯠ ꯂꯦꯞꯄꯝꯗꯥꯏ ꯉꯥꯛꯇꯪ ꯊꯣꯛꯂꯛꯄ, ꯑꯗꯒꯤ ꯄꯩꯁꯥ ꯌꯦꯟꯕ, ꯑꯗꯨꯒꯤ ꯆꯥꯛꯆꯥ ꯍꯩꯖꯥꯟꯅꯕ ꯇꯧꯕ, ꯑꯗꯨ ꯃꯌꯨꯝꯗꯒ ꯄꯩꯁꯥ ꯅꯤꯕ ꯂꯥꯛꯄ, ꯑꯗꯨꯒꯤ ꯋꯥꯈꯜ ꯅꯠꯇꯕꯗ꯫ ꯑꯗꯨꯋꯥꯏꯗ ꯌꯪ ꯌꯪ ꯂꯥꯎꯕ ꯑꯗꯨꯃꯥꯏꯅ꯫ Yes, yes, yes. ꯑꯦꯅꯤ ꯑꯋꯥ ꯑꯅꯥ ꯊꯣꯛꯂꯛꯄꯗꯁꯨ, ꯑꯗꯨꯃꯥꯏꯅꯒ ꯄ꯭ꯔꯖꯥꯒꯤ ꯇꯧꯕꯤꯔꯗꯤ꯫ ꯈꯜꯂꯀꯥꯟꯗ, ꯄꯤꯄꯜꯒꯤ ꯈꯜꯂꯀꯥꯟꯗ ꯌꯪ ꯌꯪ ꯂꯥꯎꯕꯤꯌꯨ꯫ ꯈꯔ ꯍꯦꯟꯅ ꯌꯥꯡꯁꯤꯟꯕ ꯑꯦꯔꯤꯌꯥꯗꯨꯅꯤ, ꯏꯁꯝ ꯁꯝꯅ ꯆꯩꯕ ꯉꯥꯡꯕ ꯆꯩ ꯇꯧꯕꯒꯤ ꯉꯥꯛ ꯅꯠꯇꯕꯗ꯫ ꯑꯣꯖꯥ ꯁꯣꯇꯤꯟ, ꯑꯃꯅ ꯔꯤꯂꯤꯐ ꯀꯦꯝꯞ ꯏꯚꯥꯀꯨꯋꯦꯁꯟ ꯍꯥꯏꯔꯀꯥꯟꯗ ꯍꯧꯖꯤꯛꯁꯦ ꯑꯃꯔꯣꯝꯗ ꯍꯥꯏꯔꯗꯤ ꯇꯧꯕꯕꯨꯗꯤ ꯑꯩꯈꯣꯏꯅ ꯇꯧꯕ, ꯃꯣꯏꯁꯨ ꯌꯥꯎꯕ, ꯃꯤꯡ ꯑꯃꯅ ꯂꯧꯈꯤꯕ ꯈꯣꯠꯄꯒꯤ ꯋꯥꯔꯤꯁꯤ ꯁꯨꯝ ꯈꯔ ꯊꯣꯛꯂꯛꯄ ꯍꯥꯏꯇꯥꯔꯦ꯫ ꯃꯔꯨꯑꯣꯏꯅ ꯑꯩꯈꯣꯏ ꯁꯨꯝ ꯎꯖꯕꯁꯤ ꯒ꯭ꯔꯥꯎꯟꯗ NDRF ꯑꯗꯨꯝ ꯎꯏ, SDRF ꯑꯗꯨꯝ ꯎꯏ, ꯑꯗꯨꯒ ꯌꯦꯁ, ꯖꯒꯥ ꯖꯒꯥ ꯈꯔꯗ ꯑꯁꯥꯝ ꯔꯥꯏꯐꯜꯒꯤ ꯀꯔꯤꯒꯤ ꯄꯣꯁ ꯃꯅꯥꯛ ꯅꯛꯄ ꯍꯥꯏꯒꯗ꯭ꯔꯥ, ꯃꯃꯥꯡꯒꯤ ꯏꯁꯤꯡ ꯆꯥꯎꯕ ꯁꯨꯝ ꯊꯣꯛꯂꯒ ꯑꯗꯨꯝ ꯃꯣꯏꯁꯨ ꯑꯗꯨꯝ ꯁ꯭ꯋꯥꯏꯒꯤ ꯏꯚꯥꯀꯨꯋꯦꯁꯟ ꯀꯔꯤꯒꯤ ꯔꯦꯁꯀ꯭ꯌꯨ ꯀꯔꯤꯒꯤ ꯋꯥꯛꯁꯤꯡꯁꯤ ꯌꯥꯎꯗꯕꯗꯤ ꯅꯠꯇꯦ ꯅꯠꯇꯦ꯫ ꯇꯧꯕꯇꯕꯨ ꯀꯔꯤꯒꯨꯝꯕ ꯀꯥꯟꯗ ꯃꯦꯗꯤꯌꯥ ꯔꯤꯄꯣꯔꯇꯤꯡꯗ ꯑꯣꯏꯒꯗꯣꯏꯔꯥ ꯅꯠꯇ꯭ꯔꯒ ꯀꯗꯥꯏꯗꯅꯣꯃ ꯈꯤꯇꯪ ꯈꯔ ꯍꯦꯛ ꯕꯦꯂꯦꯟꯁꯁꯦ ꯍꯦꯛ ꯇꯧꯍꯧꯗꯕꯗ ꯋꯥꯔꯧꯅꯕꯒꯤ ꯆꯥꯡꯗꯤ ꯈꯔꯗꯤ ꯍꯦꯟꯕ꯫ ꯁꯣ ꯐꯥꯔ ꯍꯧꯖꯤꯛ ꯐꯥꯎꯗ ꯍꯧꯖꯤꯛꯀꯤ ꯌꯥꯝ ꯀꯥ ꯍꯦꯟꯅ ꯁꯣꯛꯍꯜꯂꯕ ꯏꯝꯐꯥꯜ ꯏꯁꯀꯤ ꯁꯥꯏꯠꯀꯤ ꯍꯥꯏꯕ ꯇꯥꯏꯌꯦ, ꯔꯤꯂꯤꯐ, ꯏꯚꯥꯀꯨꯋꯦꯁꯟꯒꯨꯝꯕ ꯑꯗꯒꯤ ꯃꯤ ꯂꯧꯊꯣꯛ ꯂꯧꯁꯤꯟꯒꯤ ꯇꯧꯕ ꯁ꯭ꯋꯥꯏꯒꯤ ꯇꯤꯝꯁꯦ NDRF, SDRF, even Assam rifle, ꯑꯗꯨꯒ ꯃꯁꯤꯒꯤ ꯍꯦꯛ ꯑꯕꯞ, ꯃꯁꯤꯒꯤ ꯃꯊꯛꯇ ꯑꯔꯥꯝꯕꯥꯏ ꯇꯦꯡꯒꯣꯜꯁꯨ ꯑꯗꯨꯝ ꯃꯤꯡ ꯄꯟꯗꯕ ꯌꯥꯔꯣꯏꯗꯣꯏꯅꯤꯀꯣ꯫ ꯁ꯭ꯋꯥꯏꯗ ꯏꯁꯤꯡ ꯆꯥꯎꯕ ꯀꯔꯤꯒꯤ ꯊꯤꯡꯕ, ꯂꯧꯊꯣꯛ ꯂꯧꯁꯤꯟ ꯇꯧꯕ ꯑꯗꯨꯝ ꯌꯥꯎꯕꯤꯔꯤꯃꯤꯅ ꯀꯃꯥꯏꯅ ꯊꯝꯕꯤꯅꯤꯡꯉꯤ ꯁ꯭ꯋꯥꯏꯗ? ꯑꯩ ꯋꯥꯈꯜꯗꯗꯤ ꯍꯧꯖꯤꯛꯀꯤ ꯍꯥꯏꯔꯤꯕ ꯑꯇꯣꯞꯄ ꯃꯌꯥꯝꯗꯨꯗꯤ ꯑꯩ ꯃꯤꯠꯅꯗꯤ ꯁꯨꯡꯎ ꯎꯕ ꯐꯪꯗ꯭ꯔꯤ꯫ ꯑꯗꯨꯒ ꯑꯩꯅ ꯃꯇꯥꯡ ꯆꯥꯔꯤꯉꯩꯗꯁꯨ ꯊꯥꯒꯠꯆꯍꯧꯒꯦ꯫ ꯑꯩꯒꯤ ꯏꯆꯤꯜ ꯏꯅꯥꯎꯁꯤꯡ ꯑꯔꯥꯝꯕꯥꯏ ꯇꯦꯡꯒꯣꯜꯁꯤꯗꯤ ꯚꯦꯔꯤ ꯑꯦꯛꯁꯦꯂꯦꯟ, ꯚꯦꯔꯤ ꯑꯦꯛꯁꯦꯂꯦꯟ꯫ ꯃꯣꯏ ꯈꯛꯇꯅꯤ ꯍꯧꯖꯤꯛꯐꯥꯎꯗ ꯑꯩꯅ ꯃꯤꯠꯅ ꯎꯕꯗ ꯃꯤ ꯊꯥꯡꯗꯣꯛꯏꯕ꯫ ꯍꯧꯖꯤꯛꯇꯨꯁꯨ ꯃꯣꯏ ꯇ꯭ꯔꯛ ꯂꯣꯠꯇ ꯃꯤ ꯃꯌꯥꯝ ꯂꯥꯛꯍꯧꯔꯤ꯫ ꯑꯗꯨꯒ ꯌꯨꯝ ꯌꯨꯝ ꯆꯪꯉꯒ ꯀꯔꯤ ꯊꯥꯡꯗꯣꯛꯆꯍꯧꯒꯦ ꯑꯃ ꯇꯧꯔꯤꯕ ꯃꯌꯥꯝꯁꯦ ꯍꯧꯖꯤꯛꯐꯥꯎꯗ ꯒꯣꯔꯃꯦꯟꯒꯤ ꯃꯔꯤ ꯂꯩꯅꯕ ꯑꯣꯊꯣꯔꯤꯇꯤ ꯑꯃꯐꯥꯎ ꯑꯩ ꯁꯤꯡꯒꯜ ꯎꯗ꯭ꯔꯤ꯫ ꯑꯔꯥꯝꯕꯥꯏꯗꯤ ꯍꯧꯖꯤꯛ ꯑꯩꯒꯤ ꯌꯨꯝꯗꯁꯨ ꯑꯗꯨꯝ ꯆꯪꯉꯦ, ꯒꯦꯠ ꯍꯥꯡꯗꯣꯛꯑ, ꯑꯩ ꯒꯦꯠꯁꯦ ꯑꯝꯇ ꯍꯥꯡꯗꯣꯛꯑ ꯊꯝꯃꯤ, ꯏꯁꯤꯡꯗꯣ ꯆꯥꯎꯔꯕꯅꯤꯅ꯫ ꯑꯣꯀꯦ, ꯑꯣꯖꯥ ꯁꯣꯇꯦꯟ, ꯅꯃꯤꯠꯅ ꯎꯕ ꯍꯥꯏꯕꯅꯤ, ꯑꯩ ꯅꯃꯤꯠꯅ ꯎꯕꯗꯅ SDRF ꯎꯏ, NDRFꯀꯤ ꯇꯤꯝꯁꯨ ꯑꯗꯨꯝ ꯎꯏ, ꯐꯣꯔ ꯑꯁꯥꯝ ꯔꯥꯏꯐꯜꯒꯤ ꯀꯔꯤꯒꯤ ꯑꯗꯨꯝ ꯎꯕ ꯐꯪꯉꯤ꯫ ꯑꯕꯞ ꯑꯣꯜꯗ ꯁ꯭ꯋꯥꯏꯒꯤ ꯃꯊꯛꯁꯤꯗ ꯑꯃꯨꯛ ꯑꯔꯥꯝꯕꯥꯏ ꯇꯦꯡꯒꯣꯜꯒꯤ ꯒꯥꯔꯤꯗ ꯇꯧꯔꯒ ꯃꯐꯝ ꯃꯐꯝ ꯆꯠꯇꯅ, ꯃꯔꯨꯑꯣꯏꯅ ꯏꯚꯟ ꯖꯦꯅꯤꯝꯁꯀꯤ ꯀꯔꯤꯒꯤ ꯑꯅꯥꯕ ꯊꯥꯡꯗꯣꯛꯄꯁꯨ ꯑꯗꯨꯝ ꯑꯆꯧꯕ ꯃꯇꯦꯡ ꯑꯗꯨꯝ ꯄꯥꯡꯕꯒꯤ ꯑꯦꯔꯤꯌꯥ ꯑꯃ ꯑꯗꯨꯝ ꯎꯗꯤ ꯎꯔꯤ꯫ ꯁ꯭ꯋꯥꯏꯁꯤꯅꯤ ꯑꯩꯈꯣꯏꯅꯁꯨ ꯄꯟꯕꯗ ꯄꯨꯝꯅꯃꯛ ꯄꯟꯕ ꯑꯃ ꯆꯪꯕ, ꯑꯗꯨꯒ ꯈꯔ ꯍꯦꯟꯅ ꯇꯧꯕꯗꯨꯗꯤ ꯈꯔ ꯍꯦꯟꯅ ꯑꯃꯨꯛ ꯄꯟꯕꯤ ꯇꯥꯔꯦ, ꯏꯆꯝ ꯆꯝꯅ ꯍꯥꯏꯔꯀꯥꯟꯗ꯫